ꯑꯒꯨꯒ ꯂꯤꯖꯨꯟꯒ ꯅꯥꯎꯕꯣꯏꯒ ꯄ꯭ꯔꯦꯝꯖꯤꯠꯀ ꯃꯣꯏ ꯃꯔꯤ ꯉꯔꯥꯡ ꯁꯤꯂꯣꯡ ꯊꯨꯡꯈ꯭ꯔꯦ꯫ ꯑꯗꯣ ꯍꯦꯛ ꯊꯨꯡꯕꯒ ꯃꯣꯏ ꯕꯖꯥꯔ ꯃꯌꯥꯗ, ꯕꯖꯥꯔ ꯃꯅꯨꯡꯗ ꯍꯥꯏꯇꯥꯔꯦꯀꯣ, ꯈꯪꯗꯦ꯫ ꯂꯩꯐꯝ ꯑꯃ ꯂꯧꯔꯦ, ꯔꯦꯟ ꯑꯃ ꯂꯧꯔꯦ꯫ ꯑꯗꯣ ꯅꯣꯡꯃꯗ 1000ꯅꯦꯌꯦ꯫ ꯑꯗꯨꯒ ꯏꯁꯤꯡꯁꯨ ꯌꯥꯝ ꯐꯠꯇꯕ, ꯑꯗꯨꯒ ꯋꯥꯁꯔꯨꯝꯒꯨꯝꯕꯁꯦ ꯃꯣꯠꯂꯦ ꯍꯥꯏꯌꯦ꯫ ꯑꯗꯨꯁꯨ ꯅꯣꯡꯃ, ꯉꯔꯥꯡ ꯅꯨꯃꯤꯠꯁꯤꯃꯗꯤ ꯃꯣꯏ ꯑꯗꯨꯝ ꯋꯥꯔꯁꯨ ꯋꯥꯅ ꯃꯐꯝꯁꯤꯗ ꯑꯗꯨꯝ ꯂꯩꯔꯦ꯫ ꯑꯩꯈꯣꯏ ꯃꯤ ꯃꯔꯤꯒꯤ 2500, 2500ꯇꯪ ꯍꯥꯏ꯫ ꯃꯐꯝ ꯌꯥꯝ ꯆꯤꯛꯑꯦ, ꯅꯨꯡꯉꯥꯏ꯫ ꯁꯤꯂꯣꯡ ꯕꯖꯥꯔꯗ, ꯄꯨꯂꯤꯁ ꯕꯖꯥꯔꯗ ꯂꯩꯗꯣꯏ ꯁꯔꯨꯛꯄꯨꯗꯤ ꯁꯤꯅ ꯈ꯭ꯋꯥꯏꯗꯒꯤ ꯕꯦꯁ꯫ ꯁꯤꯂꯣꯡ ꯀꯣꯏꯔꯛꯑꯗꯤ ꯏꯪ ꯆꯤꯛꯑꯒ, ꯑꯃꯗꯨꯗꯤ ꯑꯁ ꯕꯖꯥꯔꯗ ꯃꯅꯝ ꯃꯌꯥꯝꯗꯨꯒ꯫ ꯌꯥꯗꯦ ꯍꯥꯏꯔꯒ꯫ ꯐꯈ꯭ꯔꯦ꯫ ꯐꯔꯦ, ꯐꯠꯇꯦ꯫ ꯀꯩꯝ ꯅꯥꯏꯌꯦ ꯇꯦꯛꯇ꯭ꯔꯦ꯫ ꯍꯧꯖꯤꯛ꯫ ꯅꯥꯔꯤꯕ? ꯇꯦꯛꯑꯦ꯫ ꯊꯨꯗꯦꯛꯑꯦ ꯅꯪꯅ꯫ ꯑꯣ꯫ ꯑꯩꯉꯣꯟꯗ꯫ ꯆꯥꯃꯁꯁꯦ, ꯆꯥꯃꯁꯁꯦ ꯇꯥꯏꯅꯔꯣ꯫ ꯆꯥꯃꯁꯁꯦ ꯀꯜꯂꯝꯕꯩꯅꯦ꯫ ꯑꯗꯨ ꯌꯥꯝꯗꯤ ꯀꯌꯥꯝ ꯌꯥꯝꯒꯅꯤ? ꯌꯥꯝ ꯁꯦꯝꯗꯕꯅꯤ ꯃꯣꯏ ꯑꯗꯨꯒꯤꯗꯣ꯫ ꯍꯣꯏ꯫ ꯁꯦ ꯂꯥꯛꯑꯣ, ꯑꯩ ꯇꯨꯝꯃꯒꯦ꯫ ꯊꯥꯡꯕꯤꯔꯛꯑꯣ ꯑꯃꯨꯛꯇ꯫ ꯊꯥꯡꯖꯜꯂꯗꯕꯅꯤ꯫ ꯁꯦ ꯂꯥꯛꯑꯣ꯫ ꯑꯌꯨꯛꯁꯨ ꯁꯦ꯫ ꯌꯥꯝꯗꯤ ꯌꯥꯝꯃꯦ꯫ ꯀꯩꯅꯣꯅꯦ꯫ ꯑꯌꯨꯛꯂꯣ? ꯇꯜꯂ ꯇꯣꯛꯊꯣꯛꯑꯦꯗꯅ ꯑꯩ꯫ ꯑꯩꯈꯣꯏꯗꯣ ꯃꯆꯦꯠ ꯑꯃꯇꯪ ꯌꯦꯡꯉꯤꯁꯦ, ꯑꯗꯨꯒ ꯑꯇꯩ ꯍꯥꯞꯄꯒꯨꯝꯁꯦ꯫ ꯆꯥꯛꯇꯣ ꯆꯥꯔꯦ, ꯆꯥꯔꯦ꯫ ꯏꯕꯣꯛ ꯀꯝꯊꯣꯛꯑꯣ꯫ ꯋꯦ! ꯑꯗꯨ ꯅꯪꯅ ꯑꯗꯨ ꯍꯥꯏꯅꯣ꯫ ꯏꯁꯤꯡ ꯃꯠꯇꯅꯦ ꯃꯥ ꯄꯤꯊꯛꯂꯛꯏꯁꯦ꯫ ꯇꯨ꯫ ꯕꯣꯛꯁꯦ꯫ ꯌꯥꯔꯣꯏꯍꯦ! ꯅꯠꯇꯦ, ꯆꯤꯟꯗ ꯇꯩꯊꯣꯛꯑꯣ ꯑꯗꯨꯗꯤ꯫ ꯏꯁꯤꯡ ꯉꯥꯛꯇ ꯄꯤꯊꯛꯂꯛꯑꯒ ꯃꯥꯅ꯫ ꯂꯐꯣꯏꯗꯣ ꯃꯆꯦꯠ ꯄꯨꯔꯛꯀꯦ꯫ ꯍꯧꯖꯤꯛꯀꯤ ꯇꯥꯏꯞꯇ ꯌꯥꯏꯌꯦ꯫ ꯄꯨꯔꯛꯀꯅꯣ! ꯍꯨ ꯉꯥꯛꯇ ꯊꯛꯂꯛꯑꯒ꯫ ꯑꯩ ꯆꯥꯒꯦ ꯇꯧꯅꯦ꯫ ꯀꯥꯃꯨ, ꯑꯩꯈꯣꯏꯒꯤꯅꯦ, ꯑꯩꯈꯣꯏ ꯆꯥꯒꯦ ꯍꯥꯏꯕꯅꯦ꯫ ꯆꯥꯎ, ꯆꯥꯎ, ꯅꯪ ꯆꯥꯎ, ꯀꯩꯅꯣ ꯆꯥꯎ꯫ ꯂꯩꯕ꯭ꯔꯥ? ꯔꯤꯖꯨ, ꯅꯪ ꯆꯥꯒꯗ꯭ꯔꯥ ꯂꯐꯣꯏ? ꯑꯩ ꯆꯥꯅꯤ꯫ ꯑꯒꯨ, ꯅꯪꯗꯤ ꯆꯥꯒꯗ꯭ꯔꯥ? ꯆꯥꯅꯤ꯫ ꯄ꯭ꯔꯦꯝꯖꯤꯠ, ꯂꯐꯣꯏ ꯆꯥꯒꯗ꯭ꯔꯥ? ꯆꯥꯒꯦ꯫ ꯆꯥꯅꯤ꯫ ꯅꯪꯗꯤ ꯆꯥꯔꯨꯅꯨ, ꯅꯪꯗꯤ ꯆꯥ, ꯑꯩꯈꯣꯏ ꯂꯣꯏ ꯆꯥꯒꯦ꯫ ꯑꯩꯈꯣꯏ ꯆꯥꯊꯣꯛꯑꯁꯤ ꯄꯨꯔꯛꯑꯣ꯫ ꯑꯩꯗꯤ ꯆꯥꯕꯤꯔꯣꯏ, ꯆꯥꯕꯤꯔꯨꯅꯨ, ꯇꯨꯀꯠꯆꯩ꯫ ꯆꯥꯕꯤꯔꯨꯅꯨ, ꯆꯥꯕꯤꯔꯨꯅꯨ꯫ ꯀꯅꯥꯅꯣ ꯂꯥꯛꯑꯦ, ꯇꯨ, ꯑꯁꯤꯗ ꯀꯅꯥꯅꯣ? ꯂꯦꯞꯄꯤꯁꯦ꯫ ꯑꯩꯁꯨ ꯂꯐꯣꯏ ꯆꯥꯅꯤꯡꯗꯅ ꯂꯥꯛꯏꯕ꯫ ꯆꯥꯁꯨ ꯂꯐꯣꯏ ꯆꯥ ꯌꯥꯎꯅꯤ꯫ ꯀꯃꯥꯏꯅ ꯇꯧꯅꯤ? ꯑꯝꯇ ꯀꯣꯟꯅꯔꯣꯏ, ꯑꯗꯨꯗꯤ ꯀꯃꯥꯏꯅ ꯇꯧꯅꯤ, ꯏꯃꯥ? ꯂꯩꯔꯨꯆꯣ, ꯆꯠꯂꯣ꯫ ꯑꯗꯨꯒ ꯆꯥꯎ꯫ ꯂꯐꯣꯏꯗꯣ ꯀꯣꯟꯅꯔꯣꯏ, ꯃꯣꯏ ꯂꯣꯏ ꯆꯥꯅꯤ ꯍꯥꯏ, ꯀꯃꯥꯏꯅ? ꯏꯃꯥꯗꯤ ꯆꯥꯍꯧꯔꯣꯏ, ꯀꯃꯥꯏꯅ ꯇꯧꯗꯣꯏꯅꯣ, ꯏꯃꯥ? ꯀꯩꯅꯣ? ꯑꯩ ꯆꯥꯅꯤꯡꯗꯦꯕ꯫ ꯑꯦ꯫ ꯄꯪꯀꯧꯗ ꯃꯀꯧ ꯂꯩ ꯑꯩꯉꯣꯟꯗ꯫ ꯄꯩꯁꯥ ꯇꯤꯡꯉ ꯂꯩꯒꯦ꯫ ꯑꯣꯜꯂꯒꯦ꯫ ꯂꯨꯄꯥ ꯌꯥꯗꯦ꯫ ꯑꯣꯜꯂꯒꯦ꯫ ꯏꯃꯥ, ꯑꯗꯨꯏ ꯃꯍꯤꯗꯪ ꯊꯛꯇꯣꯛꯑꯣ, ꯇꯣꯛꯑꯁꯤ꯫ ꯏꯃꯥ ꯏꯕꯦꯝꯃ꯫ ꯆꯥꯔꯣꯏ, ꯆꯥꯔꯣꯏ꯫ ꯃꯣꯏ ꯐꯪꯉꯦ꯫ ꯀꯗꯥꯏꯅꯣ? ꯀꯩꯅꯣꯅꯦ, ꯀꯩꯅꯣꯅꯦ? ꯁꯤ ꯇꯧꯒꯦ꯫ ꯁꯤ ꯁꯤꯜꯂꯣ꯫ ꯉꯁꯤꯒꯤꯅꯦ ꯃꯥ ꯊꯑꯣꯏꯅ ꯃꯇꯤꯛ ꯄꯤꯔꯛꯄꯁꯤꯗ ꯍꯧꯒꯠꯂꯒꯅꯦ ꯁ꯭ꯋꯥꯏꯗ ꯑꯅꯤ ꯑꯍꯨꯝ ꯊꯥꯡꯖꯜꯂꯦꯀꯣ꯫ ꯑꯩ ꯇꯨꯝꯃꯦ꯫ ꯁ꯭ꯋꯥꯏ ꯌꯧꯔꯛꯏꯕ ꯃꯥꯁꯦ, ꯃꯁꯥ ꯀꯜꯂꯦꯕ ꯍꯟꯗꯛꯁꯦ꯫ ꯀꯃꯥꯏ ꯈꯥꯖꯤꯟꯁꯦ ꯍꯥꯏꯔꯒ? ꯑꯗꯨꯅꯦ ꯈꯥꯖꯤꯟꯗꯕ ꯌꯥꯔꯣꯏ, ꯑꯩ ꯀꯣꯛ ꯉꯥꯎꯔꯦ꯫ ꯊꯣꯛꯂꯛꯏꯅꯦ ꯃꯤ, ꯍꯦꯛꯇ ꯊꯣꯛꯑꯝꯃꯤꯅꯦ꯫ ꯁꯤ ꯌꯧꯋꯦ ꯃꯤꯀꯣ꯫ ꯏꯕꯥꯅꯤ ꯇꯨꯃꯤꯟꯅ ꯇꯥꯔꯦ꯫ ꯁꯤ ꯈꯔ ꯌꯥꯝ ꯊꯥꯖꯤꯜꯂꯁꯤꯔꯥ? ꯁꯤ ꯌꯥꯔꯦ꯫ ꯃꯈꯥꯏꯁꯦ? ꯇꯨ, ꯑꯩ ꯇꯨꯝꯃꯒꯦ ꯁꯤꯗ꯫ ꯆꯠꯂꯣ꯫ ꯐꯨꯔꯦ, ꯑꯩꯅ ꯐꯨꯔꯦ꯫ ꯐꯨꯖꯜꯂꯣ, ꯐꯨꯖꯜꯂꯣ, ꯐꯨꯖꯜꯂꯣ꯫ ꯑꯩꯅ ꯐꯨꯔꯦ ꯅꯉꯣꯟꯗ꯫ ꯇꯨ, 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 ꯇꯨ꯫ ꯍꯥꯠꯂꯒꯦ ꯑꯗꯨꯗꯤ꯫ ꯃꯀꯣꯛꯁꯦ ꯊꯣꯛ ꯇꯨꯅꯤ ꯑꯃꯨꯛ ꯇꯨꯅꯤꯀꯣ꯫ ꯊꯨꯒꯥꯏꯔꯕ ꯑꯩꯅ꯫ ꯁꯝ ꯐꯣꯏꯕꯤꯌꯣ, ꯁꯝ ꯐꯣꯏꯕꯤꯌꯣ꯫ ꯌꯥꯔꯕ? ꯁꯝ ꯏ, ꯏꯃꯥꯏ ꯄꯦꯝꯃ꯫ ꯊꯥꯕꯅ ꯁꯝ ꯐꯣꯏꯕꯤꯌꯨꯅꯦ꯫ ꯌꯥꯔꯦ꯫ ꯁꯝ ꯐꯣꯏꯅꯁꯦ꯫ ꯋꯦ, ꯅꯥꯔꯦ꯫ ꯐꯣꯏ, ꯐꯣꯏ, ꯅꯉꯣꯟꯗ꯫ ꯐꯣꯏ, ꯐꯣꯏ, ꯐꯣꯏ꯫ ꯂꯥꯛꯑꯣ, ꯂꯥꯛꯑꯣ꯫ ꯁꯨꯃꯥꯏꯅ ꯇꯧꯔ ꯖꯨꯝ ꯏꯃꯥꯏ ꯄꯦꯝꯃ, ꯏꯃꯥꯏ ꯄꯦꯝꯃ꯫ ꯍꯥꯏꯗꯤ ꯅꯥꯔꯝꯃꯅꯤ ꯁꯣꯏꯗꯅ ꯅꯪ꯫ ꯁꯤꯕ ꯇꯥꯔꯦ ꯁꯣꯏꯗꯅ꯫ ꯃꯆꯥꯅꯨꯄꯥꯗ ꯑꯗꯨꯃꯥꯏꯅ ꯐꯨꯅꯕ ꯍꯧꯅꯕ꯭ꯔꯣ? ꯐꯨꯗ꯭ꯔꯗꯤ ꯀꯩꯅꯣ? ꯅꯪꯅ ꯍꯥꯟꯅ ꯐꯨꯔꯤ ꯅꯠꯇ꯭ꯔꯥ ꯑꯩꯉꯣꯟꯗ? ꯑꯩ ꯍꯥꯠꯂꯒꯦ ꯍꯥꯏꯔ ꯅꯪ? ꯍꯥꯠꯂꯣ ꯑꯗꯨꯗꯤ, ꯍꯥꯠꯂꯔꯣ ꯂꯥꯛꯑꯣ꯫ ꯁꯤꯔꯒꯦ ꯑꯩ꯫ ꯁꯣꯏꯗꯅ ꯁꯤꯔꯒꯦ꯫ ꯏꯁ, ꯏꯃꯥꯏ ꯄꯦꯝꯃ, ꯏꯃꯥꯏ ꯄꯦꯝꯃ꯫ ꯏꯁ, ꯏꯃꯥꯏ ꯄꯦꯝꯃ꯫ ꯀꯠ! ꯄꯦꯜꯂꯤ꯫ ꯃꯁꯝ ꯀꯥꯏ ꯆꯠꯈ꯭ꯔꯒꯦ? ꯆꯠꯂꯣ! ꯏꯃꯥꯏ ꯄꯦꯝꯃ, ꯏꯃꯥꯏ ꯄꯦꯝꯃ꯫ ꯐꯨꯠꯇꯠꯄ, ꯐꯨꯠꯇꯠꯄ ꯑꯩꯅ ꯍꯥꯏꯁꯦ꯫ ꯁꯤꯗꯤ ꯍꯤꯗꯥꯝꯕꯦꯝꯃꯁꯤ ꯉꯥꯎꯏꯅ꯫ ꯉꯥꯎꯗ꯭ꯔꯗꯤ ꯀꯩꯅꯣ? ꯃꯆꯥꯗꯨꯕꯨ ꯐꯨꯏꯅꯤ ꯁꯨꯃꯥꯏꯅ ꯍꯧꯅꯕ꯭ꯔꯣ ꯁꯤꯕꯣ? ꯍꯥꯠꯀꯗꯣꯏꯅꯤ, ꯐꯨꯕꯗ꯫ ꯂꯣꯏꯔꯦ꯫ ꯍꯥꯠꯇꯣꯛꯀꯦ ꯍꯧꯖꯤꯛꯇꯤ ꯈꯪꯉꯅꯤ ꯅꯪ꯫ ꯑꯩꯈꯣꯏꯗꯤ ꯐꯔꯦ, ꯑꯩꯈꯣꯏꯗꯤ ꯍꯧꯖꯤꯛ ꯂꯐꯣꯏ ꯆꯥꯊꯣꯛꯑꯒ ꯀꯜꯂꯅꯤ꯫ ꯅꯪ ꯍꯥꯠꯂꯒꯦ ꯁꯣꯏꯗꯅ ꯂꯐꯣꯏ ꯈꯪꯉꯅꯤ꯫ ꯏꯃꯥ, ꯏꯃꯥ ꯂꯐꯣꯏ ꯆꯥꯔꯣꯏ꯫ ꯅꯪ ꯍꯥꯠꯂꯒꯦ ꯇꯧꯕ ꯑꯩꯅ꯫ ꯁꯦ, ꯆꯨꯝꯕꯅꯦꯅꯦ ꯑꯩꯁꯦ꯫ ꯁꯦ, ꯀꯅꯥꯅꯣ ꯅꯪ ꯍꯪꯉꯤꯗꯣ? ꯍꯥꯠꯇꯣꯛꯑꯒꯦꯕ ꯑꯩ ꯍꯧꯖꯤꯛ꯫ ꯍꯧꯖꯤꯛꯃꯛ ꯍꯥꯠꯇꯣꯛꯀꯗꯣꯏꯕ ꯁꯦ꯫ ꯍꯣꯏ, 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 ꯍꯣꯏ꯫ ꯁꯤꯗ ꯍꯥꯠꯇꯣꯏꯕ ꯑꯩꯅ꯫ ꯆꯤꯔꯣꯝꯃꯤ ꯃꯥ꯫ ꯁꯦ ꯂꯥꯛꯑꯣ, ꯄꯨꯔꯛꯑꯣ꯫ ꯇꯨ, ꯀꯗꯥꯏꯅꯣ? ꯀꯅꯥ, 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 ꯀꯅꯥ? ꯁꯤꯗ ꯀꯅꯥ, ꯀꯅꯥ? ꯃꯤ ꯂꯥꯛꯑꯦ, ꯃꯤ ꯂꯥꯛꯑꯦ, ꯃꯤ ꯂꯥꯛꯑꯦ, ꯃꯤ ꯂꯥꯛꯑꯦ, ꯃꯤ ꯂꯥꯛꯑꯦ꯫ ꯃꯤ ꯂꯥꯛꯑꯒ ꯅꯪ ꯀꯜꯂꯛꯄ꯭ꯔꯣ? ꯁꯤ ꯃꯤ ꯀꯅꯥꯅꯣ? ꯏꯅꯥꯛ ꯈꯨꯟꯕ ꯃꯤꯅꯦ ꯁꯦ, ꯏꯅꯥꯛ ꯈꯨꯟꯕ ꯃꯤꯅꯦ ꯈꯪꯕ꯭ꯔꯥ? ꯂꯥꯛꯑꯣ, ꯂꯥꯛꯑꯣ꯫ ꯃꯥꯏ ꯖꯦꯀꯦꯠꯁꯦ ꯏꯅꯥꯛ ꯈꯨꯟꯕꯅꯤꯀꯣ꯫ ꯋꯥꯔꯦ ꯁꯦ꯫ ꯋꯥꯔꯦ꯫ ꯂꯐꯣꯏꯗꯣ ꯑꯝꯇ ꯌꯦꯡꯒꯦ, ꯂꯩꯕ ꯃꯤ꯫ ꯏꯃꯥꯏ ꯄꯦꯝꯃ, ꯄꯤꯔꯛꯑꯅꯨ ꯋꯦ꯫ ꯊꯛꯆꯔꯔꯣꯏ, ꯆꯥꯗ ꯊꯛꯆꯔꯔꯣꯏ, ꯅꯣꯏ ꯅꯊꯋꯥ ꯆꯩꯗ꯫ ꯁꯤꯕ ꯇꯥꯔꯅꯤ ꯁꯣꯏꯗꯅ, ꯑꯩ ꯍꯥꯠꯂꯗꯧꯕ ꯃꯥꯜꯂꯤ꯫ ꯄꯦꯟꯖꯤ? ꯄꯦꯟꯖꯤ ꯅꯠꯇꯦ꯫ ꯁꯦ, ꯃꯣꯏꯅꯅꯦ ꯑꯩꯁꯦ ꯍꯥꯠꯀꯦ ꯇꯧꯕ꯫ ꯇꯥꯃꯣꯅꯅꯦ ꯑꯩꯈꯣꯏ ꯅꯠꯇꯤꯌꯦ꯫ ꯃꯣꯏ ꯃꯌꯥꯝ ꯃꯥꯟꯅꯔꯒꯅꯦ꯫ ꯇꯥꯃꯣꯅꯅꯦ꯫ ꯑꯩꯁꯦ ꯍꯥꯠꯀꯦ ꯇꯧꯕ꯫ ꯀꯥꯎꯋꯦ꯫ ꯑꯗ ꯑꯩꯅꯅꯦ ꯀꯤꯗꯅ ꯀꯞꯄꯒ ꯆꯦꯟꯕ꯫ ꯀꯞꯀꯅꯨ, ꯆꯠꯄꯣ꯫ ꯀꯩꯁꯨ ꯇꯧꯔꯣꯏ꯫ ꯇꯥꯃꯣ ꯂꯥꯛꯍꯜꯂꯔꯣꯏꯒꯦꯀꯣ꯫ ꯍꯥ? ꯂꯥꯛꯍꯜꯂꯔꯣꯏꯒꯦ ꯇꯥꯃꯣꯗꯣ꯫ ꯂꯥꯛꯍꯜꯂꯨꯔꯅꯨ ꯁꯦ, ꯀꯤꯖꯩ꯫ ꯇꯨꯝꯈ꯭ꯔꯣ ꯍꯥꯏꯔꯒꯦ꯫ ꯇꯨꯝꯈ꯭ꯔꯣ ꯍꯥꯏꯔꯨꯔꯒꯦ꯫ ꯁꯦ, ꯑꯩ ꯇꯨꯝꯒꯦ ꯁꯤꯗ꯫ ꯁꯦ ꯂꯥꯛꯑꯣ꯫ ꯁꯦ ꯂꯥꯛꯑꯣ ꯍꯥꯏꯕꯅꯦ꯫ ꯀꯩꯅꯣꯅꯦ ꯁꯤꯕꯣ? ꯁꯦ ꯂꯥꯛꯑꯣ ꯍꯥꯏꯔꯒ ꯃꯃꯤꯠꯁꯨ ꯎꯗ ꯃꯥꯜꯂꯦ ꯆꯠꯇꯣ꯫ ꯁꯦ ꯂꯥꯛꯑꯣ ꯍꯥꯏꯔꯒ! ꯑꯩ ꯀꯩꯝꯇ ꯍꯣꯏꯔꯣꯡ ꯁꯛꯇꯨꯁꯤꯗꯤ꯫ ꯅꯪ ꯀꯤꯗ꯭ꯔꯥ ꯑꯩꯅ ꯐꯨꯔꯗꯤ ꯍꯧꯖꯤꯛ? ꯑꯕꯦ! ꯁꯦ ꯃꯤꯁꯦ ꯃꯥ ꯍꯥꯠꯇꯣꯛꯑꯔꯥꯎꯁꯦ ꯑꯩꯉꯣꯟꯗ꯫ ꯊꯥꯗꯠꯂꯛꯏꯕ ꯃꯈꯨꯠꯅ ꯇꯣꯞ ꯇꯣꯞ ꯀꯅꯥ ꯐꯨꯔꯛꯏꯅꯣ? ꯐꯨꯗꯠꯂꯛꯏꯕ ꯑꯩꯉꯣꯟꯗ꯫ ꯀꯅꯥ ꯐꯨꯔꯛꯏꯅꯣ? ꯅꯪꯅ꯫ ꯅꯪꯅ ꯐꯨꯔꯒ꯫ ꯑꯩꯗꯤ ꯏꯃꯥꯗ ꯐꯨꯁꯨ ꯐꯨꯗꯅ ꯃꯁꯝ ꯐꯣꯏꯕ ꯃꯥꯜꯂꯤ ꯀꯩꯅꯣ꯫ ꯐꯨꯔꯛꯏꯕ ꯃꯥꯜꯂꯤ ꯅꯪ꯫ ꯍꯣꯏꯁꯦ, ꯂꯣꯏ ꯆꯥꯕ ꯉꯝꯃꯣꯏ꯫ ꯂꯣꯏ ꯆꯥꯕ ꯉꯝꯃꯣꯏꯌꯦ꯫ ꯃꯇꯤ ꯑꯝꯇꯪ ꯆꯥꯎ꯫ ꯃꯇꯤ ꯑꯃ ꯆꯥꯁꯤꯜꯂꯣ꯫ ꯍꯥ? ꯂꯐꯣꯏꯗꯣ꯫ ꯑꯩ ꯆꯥꯅꯤꯡꯗꯦ, ꯍꯨꯟꯗꯣꯛꯈ꯭ꯔꯒꯦ꯫ ꯈꯤꯇꯪ ꯆꯥꯔ ꯌꯦꯡꯉꯣ꯫ ꯆꯥꯅꯤꯡꯗꯦꯕ꯫ ꯑꯝꯇ ꯆꯤꯛꯎꯅꯦ, ꯍꯥꯎꯕ꯭ꯔꯥ ꯌꯦꯡꯉꯨꯅꯦ꯫ ꯍꯥꯎꯔꯗꯤ ꯆꯥꯊꯣꯛꯑꯣ꯫ ꯍꯥꯎꯇꯦ ꯇꯨ꯫ ꯆꯤꯛꯄ ꯉꯝꯗ꯭ꯔꯦ ꯁꯦ꯫ ꯍꯨꯟꯗꯣꯛꯈ꯭ꯔꯣ꯫ ꯈꯤꯇꯪ ꯆꯥꯁꯤꯜꯂꯣ꯫ ꯍꯨꯟꯗꯣꯛꯈ꯭ꯔꯒꯦ ꯑꯩ꯫ ꯂꯪꯒꯅꯨ, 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 ꯂꯪꯒꯅꯨ꯫ ꯏꯃꯥ ꯏꯄꯦꯝꯃ꯫ ꯑꯌꯥ꯫ ꯑꯃ ꯑꯣꯈ꯭ꯔ ꯃꯥꯜꯂꯦ ꯃꯈꯨꯠꯅ꯫ ꯑꯣꯈ꯭ꯔꯦ, ꯇꯥꯈ꯭ꯔꯦ꯫ ꯇꯥꯖꯈ꯭ꯔꯁꯅꯨ, ꯆꯥꯖꯔꯁꯅꯨ, ꯃꯥ ꯃꯔꯥꯏꯅ ꯆꯥꯖꯔꯁꯅꯨ꯫ ꯑꯆꯥ ꯑꯊꯨ ꯈꯨꯜꯂꯒ ꯆꯥꯕ ꯃꯤꯅꯦꯁꯦ꯫ ꯀꯅꯥꯅꯣ? ꯅꯠꯇ꯭ꯔꯅꯦ ꯁꯦ? ꯃꯥꯅꯦ, ꯃꯥꯅꯦ, ꯃꯥꯅꯦ꯫ ꯃꯥꯅꯦ꯫ ꯑꯆꯥ ꯑꯊꯨ ꯈꯨꯟꯗ꯭ꯔꯤꯉꯩ ꯃꯥ ꯆꯥꯔꯣꯏ꯫ ꯍꯣꯏ, ꯍꯣꯏ, ꯍꯣꯏ꯫ ꯁꯤꯗ ꯉꯥꯛ ꯊꯝꯈꯤꯁꯦ꯫ ꯀꯩꯗꯧꯕ ꯊꯝꯃꯤꯅꯣ ꯁꯤꯗ? ꯑꯁꯤ ꯑꯕꯣꯛꯀꯤꯅꯦ꯫ ꯃꯣꯠꯂꯅꯦꯕ ꯑꯗꯣ꯫ ꯐꯩꯖꯨꯞ ꯐꯃꯨꯡꯗ ꯊꯝꯕꯅꯤ, ꯃꯣꯠꯂꯣꯏ꯫ ꯁꯤ ꯐꯖꯩꯌꯦ꯫ ꯁꯦ ꯆꯠꯂꯣ, ꯌꯥꯔꯦ꯫ ꯌꯥꯔꯦ, ꯆꯠꯂꯣ꯫ ꯁꯦ, ꯁꯦ, ꯈꯅꯥꯎ ꯀꯪꯉꯤꯗꯣ꯫ ꯀꯪꯕꯁꯦ ꯊꯛꯆꯅꯤꯡꯗꯦ꯫ ꯐꯃꯨꯡꯗ ꯂꯩꯁꯤ ꯀꯪꯉꯦꯅ꯫ ꯏꯃꯥ, ꯂꯩ꯫ ꯆꯥꯔꯣꯏ ꯍꯥꯏ ꯃꯇꯝꯗ ꯁꯤꯗꯤ ꯑꯃ ꯀꯩꯅꯣꯗ ꯏꯚꯦꯟꯗ ꯂꯥꯛꯄꯗꯨꯅꯦ꯫ ꯍꯥꯎ꯫ ꯕꯕꯥ ꯏꯕꯨꯡ ꯀꯧꯔꯤꯁꯦ꯫ ꯇꯨꯝꯃꯣ ꯍꯥꯏꯔꯒ ꯇꯨꯝꯕꯤꯗꯕ ꯑꯩꯉꯣꯟꯗ꯫ ꯇꯨꯝꯃꯔꯣꯏꯁꯤ ꯑꯗꯨꯗꯤ꯫ ꯀꯣꯃꯤꯛꯀꯤꯗ ꯂꯩꯔꯤꯔꯥ? ꯇꯣ, ꯑꯩ ꯆꯥꯔꯦ꯫ ꯍꯥꯎꯏꯅꯦ꯫ ꯏꯃꯥ ꯏꯄꯦꯝ, ꯍꯣꯏꯔꯣꯡ ꯑꯃꯨꯛ ꯍꯥꯎꯏ ꯁꯤꯗꯤ꯫ ꯑꯁ, ꯑꯩꯈꯣꯏ ꯃꯥꯁꯦ ꯃꯆꯤꯟ ꯊꯤꯔ ꯊꯤꯔ ꯃꯁꯨꯁꯤꯡꯁꯤꯅ ꯂꯥꯎꯔꯤꯅꯤ꯫ ꯄꯥꯝꯕꯧ! ꯆꯠꯂꯣ, ꯅꯌꯨꯝ ꯅꯋꯥ ꯅꯔꯣ, ꯆꯠꯂꯣ꯫ ꯆꯠꯂꯣ ꯍꯥꯏꯔꯒ꯫ ꯑꯁ, ꯄꯨꯔꯥ ꯏꯪꯂꯤꯁꯇꯤ ꯑꯔꯣꯏꯕꯤꯅꯤꯍꯦ꯫ ꯍꯣꯏ, ꯈꯪꯉꯦ ꯑꯩꯁꯨ꯫ ꯑꯁ, ꯏꯪꯂꯤꯁꯇꯤ ꯑꯔꯣꯏꯕꯤꯅꯤꯍꯦ꯫ ꯍꯣꯏ, ꯏꯪꯂꯤꯁꯀꯥꯗꯤ ꯌꯥꯝ ꯍꯩꯗ ꯃꯥꯗꯤ꯫ ꯌꯥꯝ ꯍꯩ, ꯌꯥꯝ ꯍꯩ, ꯌꯥꯝ ꯍꯩ, ꯌꯥꯝ ꯍꯩꯕꯖꯥꯠꯅꯦ ꯑꯩ꯫ ꯏꯃꯥ ꯆꯨꯔꯨꯞ ꯊꯛꯅꯤꯗꯤ ꯏꯪꯂꯤꯁ, ꯆꯨꯔꯨꯞ ꯊꯛꯅꯤ ꯍꯥꯏꯅꯤꯗꯤ ꯏꯪꯂꯤꯁꯇ, ꯀ꯭ꯋꯥ ꯆꯥꯒꯦꯗꯤ ꯏꯪꯂꯤꯁꯇ ꯍꯥꯏꯔꯣꯅꯦ꯫ ꯀ꯭ꯋꯥ ꯄꯤꯔꯛꯑꯣ, ꯀꯗꯥꯏ ꯆꯥꯔꯒꯦ? ꯀꯃꯥꯏꯅ ꯏꯪꯂꯤꯁꯇ ꯍꯥꯏꯔꯣꯕ? ꯍꯥꯏꯔꯣꯏ ꯑꯝꯇ꯫ ꯆꯥꯅꯤꯡꯗꯦ ꯅꯪ ꯄꯥꯏꯕ ꯄꯣꯠꯇꯣ꯫ ꯑꯩ ꯆꯥꯛ ꯂꯥꯝꯃꯦ, ꯑꯩꯗꯤ ꯏꯪꯂꯤꯁꯇ ꯍꯥꯏꯔꯛꯑꯣꯅꯦ꯫ ꯇꯨꯀꯠꯆꯩꯌꯦꯕ ꯅꯈꯨꯠꯇꯣ ꯄꯥꯏꯕꯗꯣ꯫ ꯍꯣꯏꯅꯦ, ꯄꯥꯏꯔꯔꯣꯏꯕ꯫ ꯑꯗꯨ ꯑꯩ ꯆꯥꯛ ꯑꯃ ꯍꯥꯏꯔꯣ, ꯂꯥꯝꯃꯦ꯫ ꯌꯥꯔꯦ꯫ ꯐꯃꯨꯡꯗ ꯆꯪꯒꯦꯗꯤ ꯏꯪꯂꯤꯁꯇ ꯍꯥꯏꯔꯣ, ꯑꯗꯨ ꯊꯥꯡꯖꯟꯕꯤꯔꯒꯦ꯫ ꯊꯥꯡꯕꯤꯔꯔꯣ? ꯑꯗꯨ ꯍꯥꯏꯔꯣ, ꯏꯪꯂꯤꯁꯇ ꯍꯥꯏꯔꯣ꯫ ꯏꯪꯂꯤꯁꯇ ꯍꯥꯏꯔꯣꯅꯦ꯫ ꯁꯦ꯫ ꯏꯪꯂꯤꯁꯇ, ꯏꯪꯂꯤꯁꯇ ꯍꯥꯏꯔꯗꯤ ꯑꯩ ꯊꯥꯡꯖꯜꯂꯣꯏ꯫ ꯁꯦ꯫ ꯖꯥꯏꯒ꯫ ꯍꯤꯟꯗꯤꯅꯦ ꯑꯗꯨꯗꯤ꯫ ꯏꯪꯂꯤꯁꯇ ꯍꯥꯏꯕ꯫ ꯑꯩꯈꯣꯏꯗꯤ ꯍꯤꯟꯗꯤ ꯅꯠꯇꯦ, ꯏꯪꯂꯤꯁ ꯅꯠꯇꯦ, ꯍꯤꯟꯗꯤꯅꯤ꯫ ꯀꯃꯥꯏ ꯍꯥꯏꯗꯣꯏꯕ ꯍꯥꯏꯔꯣ? ꯐꯃꯨꯡ ꯆꯪꯒꯦ ꯍꯥꯏꯕ ꯀꯃꯥꯏ ꯍꯥꯏꯗꯣꯏꯕ? ꯐꯃꯨꯡ ꯆꯪꯒꯦ ꯍꯥꯏꯔꯣ? ꯐꯃꯨꯡ ꯆꯪꯒꯦ꯫ ꯅꯪ ꯍꯥꯏꯔꯛꯑꯣ ꯑꯗꯨꯗꯤ꯫ ꯑꯩ ꯍꯩꯇꯦ꯫ ꯏꯃꯥꯅ ꯍꯥꯏꯔꯛꯑꯣꯕ꯫ ꯑꯩ ꯍꯥꯏꯌꯣ꯫ ꯍꯥꯏꯔꯣ, ꯍꯥꯏꯔꯣ꯫ ꯇꯥꯒꯦ, ꯇꯥꯒꯦ꯫ ꯍꯥꯏꯔꯛꯑꯣ, ꯕꯣꯛ꯫ ꯍꯥꯏꯗ ꯇꯣꯛꯎꯗꯅ꯫ ꯑꯩꯁꯨ ꯍꯩꯇꯦ꯫ ꯅꯣꯏ ꯇꯣꯛꯎꯅ, ꯏꯃꯥꯅ ꯍꯥꯏꯗꯣꯛꯁꯤ, ꯏꯃꯥꯅ ꯍꯥꯏꯗꯣꯛꯑꯣ ꯑꯝꯇ꯫ ꯍꯩ, ꯇꯨꯃꯤꯟ ꯂꯩꯔꯣ, ꯇꯥꯅꯤꯡꯗ꯭ꯔꯦ ꯑꯩꯗꯤ ꯌꯥꯝ꯫ ꯖꯥꯏꯒ꯫ ꯇꯨꯀꯠꯆꯩ ꯑꯗꯨꯗꯤ꯫ ꯀꯃꯥꯏ ꯍꯥꯏꯗꯣꯏꯅꯣ? ꯖꯥꯏꯒ꯫ ꯑꯔꯦ꯫ ꯃꯨꯅꯤꯟꯗ꯭ꯔꯣ꯫ ꯃꯨꯅꯤꯟꯗ꯭ꯔꯣ꯫ ꯍꯥꯏꯔꯣ, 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 ꯃꯨꯅꯤꯟꯗ꯭ꯔꯣ꯫ ꯐꯃꯨꯡꯁꯦ ꯏꯪꯂꯤꯁ, ꯍꯤꯟꯗꯤꯗ ꯀꯩ ꯍꯥꯏꯒꯦ? ꯉꯥꯏꯈꯣ, ꯃꯤ ꯍꯥꯏꯒꯦ ꯍꯥꯏꯅꯣ꯫ ꯑꯩ ꯈꯪꯗꯦ꯫ ꯑꯔꯦ ꯃꯨꯅꯤꯟꯗ꯭ꯔꯣ, ꯀꯃꯥꯏꯅ ꯍꯥꯏꯗꯣꯏꯕ ꯑꯗꯨꯒ? ꯃꯨꯅꯤꯟꯗ꯭ꯔꯣꯗꯣ ꯀꯧꯕ ꯑꯩꯅ꯫ ꯑꯗꯣ ꯀꯃꯥꯏ ꯃꯥ ꯀꯧꯕ? ꯁꯨꯡꯂꯥꯛ ꯂꯥꯛꯑꯣ ꯌꯥꯈꯤꯗ꯭ꯔꯦ꯫ ꯏꯪꯂꯤꯁꯇ ꯀꯃꯥꯏ ꯀꯧꯗꯣꯏꯅꯣ ꯑꯗꯣ ꯃꯨꯅꯤꯟꯗ꯭ꯔꯣ ꯀꯧꯕꯁꯦ? ꯈꯪꯗꯦ, ꯃꯥꯏ ꯍꯥꯏꯖꯔꯛꯀꯅꯤ꯫ ꯍꯥꯏꯔꯣꯅꯦ ꯑꯝꯇ ꯇꯥꯒꯦ ꯃꯥꯅ ꯀꯧꯕꯅꯦ꯫ ꯀꯧꯔꯣꯏ, ꯑꯩ ꯇꯥꯅꯤꯡꯗꯦ꯫ ꯆꯠꯈ꯭ꯔꯣ, ꯇꯨꯝꯃꯣ, ꯅꯊꯤꯕꯣꯡ ꯆꯥꯔꯨꯔꯣ, ꯆꯠꯂꯣ꯫ ꯏꯃꯥ ꯏꯕꯦꯝꯃ, ꯏꯃꯥ ꯏꯕꯦꯝꯃ꯫ ꯑꯗꯣ ꯏꯃꯥ꯫ ꯏꯃꯥ ꯏꯕꯦꯝꯃ꯫ ꯑꯗꯣ ꯏꯪꯂꯤꯁꯇ ꯍꯥꯏꯔꯣ, ꯊꯥꯡꯖꯜꯂꯒꯦ ꯍꯥꯏꯃꯦ꯫ ꯀꯃꯥꯏ ꯍꯥꯏꯗꯣꯏꯅꯣꯕ ꯏꯪꯂꯤꯁꯇ? ꯖꯂꯦꯝꯕꯨ, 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 ꯂꯥꯏ, ꯂꯥꯏ, ꯂꯥꯏ ꯕꯦꯔꯤ ꯑꯥꯔꯦ꯫ ꯀꯔꯤ ꯂꯣꯟꯅꯣ ꯁꯤꯗ? ꯄ꯭ꯌꯥꯔꯤ ꯄ꯭ꯌꯥꯔꯦ꯫ ꯇꯠ꯫ ꯏꯃꯥ, ꯑꯗꯨ ꯅꯠꯇꯦ, ꯍꯦꯟꯃꯟꯗ꯭ꯔꯣ ꯑꯗꯨꯗꯤ, ꯑꯗꯨ ꯏꯪꯂꯤꯁꯇꯨꯗꯤ? ꯍꯣꯏ, ꯆꯨꯝꯃꯦ꯫ ꯏꯃꯥ, ꯆꯥꯛ ꯂꯥꯝꯃꯦꯒ ꯍꯥꯏꯗꯤ ꯏꯪꯂꯤꯁꯇ ꯀꯩ ꯍꯥꯏꯗꯣꯏꯕ? ꯑꯗꯨ ꯂꯥꯏꯔꯤ, ꯑꯩꯈꯣꯏ ꯆꯠꯇꯣꯏꯁꯤ ꯍꯤꯟꯗꯤ ꯀꯅꯥꯝ ꯈꯪꯗꯦ, ꯑꯕꯣꯛꯀꯤꯗ ꯇꯥꯛꯄꯤꯌꯣ꯫ ꯅꯣꯏ ꯂꯥꯏꯔꯤꯛ ꯍꯩ ꯅꯠꯇ꯭ꯔꯣ? ꯍꯩꯇꯦꯗ, ꯏꯃꯥꯅ ꯍꯦꯟꯅ꯫ ꯑꯩ ꯈꯪꯗꯦ, ꯀꯅꯥꯝ ꯈꯪꯗꯦ, ꯑꯩ ꯁꯤꯒꯗꯧꯕ ꯀꯨꯏꯗ꯭ꯔꯕꯅꯤ꯫ ꯑꯁ, ꯌꯥꯝ ꯋꯥꯠꯂꯤꯗ꯫ ꯋꯥꯠꯇꯦ꯫ ꯄꯪꯀꯨꯏ ꯃꯀꯨꯏꯔꯔꯣꯏ ꯁꯣꯏꯗꯅ꯫ ꯑꯩ ꯁꯤꯅꯤꯡꯉꯦ꯫ ꯌꯥꯗꯦꯗ꯫ ꯑꯩ ꯑꯗꯣ ꯏꯃꯥ, ꯁꯤꯅꯤꯡꯉꯦ, ꯏꯃꯥ꯫ ꯏꯃꯥ꯫ ꯍꯥꯎ꯫ ꯉꯁꯤ ꯆꯟꯗꯣꯟꯒ ꯊꯤꯜꯂꯝꯃꯤꯗꯨꯅ ꯃꯁꯛ ꯌꯥꯝ ꯐꯖꯕꯅꯤ, ꯀꯃꯥꯏꯅ ꯇꯧꯔꯤꯖꯥꯠꯅꯣ? ꯀꯅꯥꯅ ꯊꯤꯜꯂꯤꯅꯣ ꯈꯪꯗꯦ ꯑꯩ꯫ ꯈꯪꯍꯧꯗ꯭ꯔꯕꯣ? ꯑꯩꯗꯤ ꯊꯤꯟꯗꯦ꯫ ꯃꯣꯏ ꯊꯤꯟꯕꯤꯕꯅꯦ ꯑꯩꯉꯣꯟꯗ꯫ ꯀꯅꯥ ꯊꯤꯜꯂꯤꯅꯣ ꯑꯗꯣ, ꯈꯪꯍꯧꯗ꯭ꯔꯕꯣ? ꯏꯃꯥꯅꯅꯦ, ꯌꯥꯝ ꯇꯨꯝꯅꯤꯡꯉꯦ, ꯑꯩꯈꯣꯏ ꯆꯠꯂꯒꯦ, ꯇꯨꯝꯃꯁꯤꯒ ꯍꯥꯏꯗꯤ ꯑꯝꯇ ꯍꯥꯏꯌꯨꯅꯦ ꯍꯤꯟꯗꯤꯗ꯫ ꯅꯪ ꯍꯥꯏꯌꯨ꯫ ꯀꯥꯎꯔꯕꯣ ꯅꯪ? ꯀꯥꯎꯔꯝꯗꯧ ꯃꯥꯟꯗꯦ꯫ ꯀꯥꯎꯖꯔꯝꯃꯣꯏ ꯃꯔꯥꯏꯅ꯫ ꯆꯠꯂꯣꯍꯦ, ꯇꯨꯝꯃꯨꯔꯣ, ꯆꯠꯂꯣ, ꯆꯥꯛ ꯆꯥꯔꯨꯔꯣ, ꯑꯗꯨꯒ ꯁꯤꯁꯦ ꯃꯇꯦꯛ ꯆꯠꯂꯣ꯫ ꯃꯇꯦꯛ ꯉꯥꯏꯍꯥꯛ ꯉꯥꯏꯍꯥꯛ ꯒꯦꯞ ꯊꯝꯃꯒ ꯁꯤ ꯂꯪꯗꯦ꯫ ꯂꯪꯈ꯭ꯔꯦꯕ꯫ ꯃꯈꯥ ꯇꯥꯈ꯭ꯔꯕꯣ? ꯇꯪꯈꯥꯏ ꯑꯃ ꯆꯤꯛꯑꯦ꯫ ꯀꯩꯅꯣ ꯅꯪ ꯑꯃꯁꯨ ꯌꯥꯎꯔꯕ? ꯎꯝ ꯑꯃꯗꯤ ꯐꯥꯔꯦ, ꯉꯁꯥꯏ ꯃꯆꯦꯠ ꯃꯆꯦꯠ ꯃꯆꯦꯠꯇꯪ ꯍꯥꯏ꯫ ꯑꯗꯨꯅꯦ ꯍꯥꯏꯁꯦ, ꯈꯤꯇꯪ ꯈꯤꯇꯪ ꯑꯣꯏꯔꯁꯨ꯫ ꯔꯦꯗꯤ? ꯑꯁꯤꯝꯁꯨ ꯌꯥꯎꯔꯕꯣ? ꯌꯥꯎꯔꯦ, ꯌꯥꯎꯔꯦ꯫ ꯌꯥꯎꯗꯦ꯫ ꯌꯥꯎꯔꯕ? ꯑꯃ ꯗꯨꯠꯇꯣ꯫ ꯂꯣꯏꯗꯣꯔꯤꯁꯤ ꯍꯤꯗꯥꯛ ꯑꯩ ꯌꯥꯔꯣꯏ, ꯏꯃꯨꯡꯁꯤꯗ ꯑꯩ ꯆꯪꯉꯔꯣꯏꯀꯣ꯫ ꯏꯃꯥ! ꯁꯣꯏꯗꯅ ꯇꯨꯝꯈ꯭ꯔꯒꯦ ꯏꯃꯨꯡꯗ꯫ ꯑꯗꯨꯃꯥꯏꯅ ꯏꯃꯥꯅ ꯐꯠꯇꯕ ꯋꯥ ꯉꯥꯛꯇ ꯉꯥꯡꯉꯤꯗꯣ ꯀꯩꯅꯣ, ꯏꯃꯥ? ꯏꯃꯥ ꯋꯥ ꯑꯃ ꯍꯥꯏꯒꯦꯅꯦ꯫ ꯃꯔꯨ ꯑꯣꯏꯕ ꯅꯠꯇꯦ꯫ ꯑꯩ ꯉꯥꯡꯗꯦꯗ꯫ ꯅꯍꯥꯟꯋꯥꯏ ꯗꯦꯜꯂꯤꯗ ꯂꯩꯉꯩꯗ ꯏꯃꯥꯗꯅꯦ, ꯏꯃꯥꯅ ꯗꯨꯀꯥꯟꯗ ꯀ꯭ꯋꯥ ꯂꯩꯕꯗꯤ ꯀꯃꯥꯏ ꯀꯃꯥꯏ ꯂꯩ, ꯀꯩ ꯍꯥꯏ ꯂꯩ? ꯄꯪꯂꯩꯗ ꯂꯩ꯫ ꯀꯩ ꯍꯥꯏ? ꯗꯦꯇꯣ, ꯗꯦꯇꯣ ꯀ ꯍꯥꯏꯕ ꯀꯃꯥꯏ ꯍꯥꯏ? ꯍꯣꯏ꯫ ꯈꯨꯠꯅ ꯊꯤꯜꯂ ꯊꯤꯜꯂꯒ꯫ ꯑꯗꯨꯃꯥꯏꯅꯒ ꯇꯧꯗꯦ꯫ ꯍꯣꯏ꯫ ꯃꯥ ꯈꯪꯉꯗꯨꯕꯨ ꯑꯩꯉꯣꯟꯗ꯫ ꯍꯥꯏꯔꯛꯎꯅꯦ, ꯏꯃꯥ ꯀꯃꯥꯏ ꯃꯑꯣꯡ ꯀꯃꯥꯏ? ꯍꯥꯏꯔꯣꯏ, ꯍꯥꯏꯔꯣꯏ, ꯑꯩ ꯋꯥꯏ꯫ ꯁꯤ ꯆꯥꯊꯣꯛꯑ ꯐꯃꯨꯡ ꯊꯥꯡꯖꯜꯂꯒꯦ ꯑꯗꯨꯒ꯫ ꯊꯥꯡꯖꯜꯂꯒꯦ꯫ ꯋꯥꯔꯦ꯫ ꯑꯩ ꯌꯥꯝ ꯋꯥꯔꯦ꯫ ꯊꯥꯡꯖꯜꯂꯒꯦ, ꯑꯩ ꯊꯥꯡꯖꯜꯂꯒꯦ꯫ ꯑꯁ, ꯋꯥꯔꯦ ꯍꯥꯏꯔꯒ꯫ ꯒꯨꯂꯤꯁꯦ ꯌꯥꯝ ꯆꯥꯊꯣꯛꯑꯣ꯫ ꯁꯤ ꯀꯗꯥꯏꯅꯣ? ꯍꯥꯀꯠꯆꯗꯅꯕ꯫ ꯆꯥꯔꯔꯣꯏ꯫ ꯒꯨꯂꯤ ꯆꯥꯁꯜꯂꯣ, ꯒꯨꯂꯤ ꯆꯥꯁꯜꯂꯣ, ꯒꯨꯂꯤ ꯆꯥꯁꯜꯂꯣ꯫ ꯐꯃꯨꯡ ꯊꯥꯡꯖꯜꯂꯒꯦ ꯑꯗꯨꯒ꯫ ꯒꯨꯂꯤ ꯆꯥꯁꯜꯂꯣ, ꯇꯨꯝꯃꯗꯥꯏꯗ꯫ ꯑꯁꯤ ꯆꯥꯔꯣ, ꯒꯨꯂꯤ ꯆꯥꯁꯜꯂꯣ, ꯒꯨꯂꯤ ꯆꯥꯁꯜꯂꯣ꯫ ꯑꯗꯨꯅꯤ ꯁꯦ꯫ ꯏꯁꯤꯡꯗꯤ ꯀꯥꯏꯅꯣ, ꯏꯁꯤꯡ ꯀꯥꯏꯅꯣ? ꯆꯥꯎ ꯍꯥꯏꯔꯣ? ꯒꯨꯂꯤ ꯆꯥꯁꯜꯂꯣ, ꯒꯨꯂꯤ ꯆꯥꯁꯜꯂꯣ꯫ ꯑꯃꯇꯪ꯫ ꯒꯨꯂꯤ ꯆꯥꯁꯜꯂꯣ, ꯒꯨꯂꯤ ꯆꯥꯁꯜꯂꯣ, ꯒꯨꯂꯤ ꯆꯥꯁꯜꯂꯣ꯫ ꯍꯥꯎꯋꯦ, ꯍꯥꯎꯋꯦ꯫ ꯏꯁꯤꯡ꯫ ꯒꯨꯂꯤ, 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 ꯒꯨꯂꯤ꯫ ꯑꯩꯗꯤ ꯑꯃ ꯂꯩꯔꯦ꯫ ꯂꯣꯜꯂꯕ? ꯈꯥꯔꯦ, ꯈꯥꯕ꯫ ꯈꯥꯗꯦ, ꯈꯥꯗꯦ, ꯈꯥꯗꯦ꯫ ꯑꯃ ꯂꯩꯔꯦ꯫ ꯌꯥꯝ ꯈꯥꯏꯌꯦꯕ ꯅꯪꯗꯣ꯫ ꯀꯩꯅꯣ ꯂꯩꯗꯨꯅ? ꯂꯩꯗꯦ꯫ ꯑꯗꯨ ꯐꯖꯗ꯭ꯔꯣ? ꯀꯅꯥ ꯀꯅꯥꯅꯣ ꯁꯤꯅ? ꯈꯪꯗꯦꯅꯦ꯫ ꯗꯥꯏꯃꯟ ꯃꯅꯨꯡꯗꯒ ꯂꯩꯁꯦ ꯍꯥꯏꯕ ꯁꯨꯝ ꯇꯧꯁꯜꯂꯣꯅꯦ꯫ ꯀꯦꯗꯔꯅꯥꯊ ꯕꯗ꯭ꯔꯤꯅꯥꯊ ꯆꯠꯂꯨꯕꯗꯣ꯫ ꯍꯣꯏ꯫ ꯑꯗꯨꯗ ꯂꯣꯟꯕ, ꯃꯣꯏꯗ ꯂꯣꯟꯁꯤꯜꯂꯣꯕ ꯑꯝꯇ꯫ ꯑꯩ ꯂꯣꯟꯕ ꯍꯩꯇꯅ ꯑꯗꯨꯝ ꯂꯥꯛꯏ꯫ ꯑꯦ, ꯂꯣꯜꯂꯤꯗꯨꯗꯤ꯫ ꯂꯣꯜꯂꯦ ꯑꯗꯨꯝ꯫ ꯑꯗꯨ ꯂꯣꯟꯁꯤꯜꯂꯣ ꯃꯣꯏꯗ꯫ ꯑꯩ ꯊꯣꯛꯄ ꯑꯃ ꯂꯣꯟꯁꯤꯟꯕ꯫ ꯆꯥꯛ ꯆꯥꯒꯦ ꯈꯣꯠꯀꯦꯒꯗꯣ ꯂꯣꯟꯁꯤꯜꯂꯣ꯫ ꯃꯆꯥ ꯑꯝꯇꯪ ꯉꯥꯏꯔꯦ, ꯊꯥꯡꯖꯜꯂꯒꯦ ꯑꯗꯨꯝ꯫ ꯂꯣꯏ, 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 ꯁꯤ ꯂꯣꯏ, ꯁꯤ ꯒꯨꯂꯤ ꯌꯣꯠꯁꯜꯂꯣ, ꯒꯨꯂꯤ ꯌꯣꯠꯁꯜꯂꯣ꯫ ꯒꯨꯂꯤ ꯌꯣꯠꯁꯜꯂꯣ꯫ ꯍꯤꯗꯥꯛ ꯄꯤꯔꯛꯑꯣ, ꯍꯤꯗꯥꯛ꯫ ꯒꯨꯂꯤ ꯌꯣꯠꯁꯜꯂꯣ꯫ ꯁꯤ ꯑꯣꯏꯔꯁꯨ ꯆꯥꯎ ꯍꯥꯏꯔꯣ? ꯒꯨꯂꯤ ꯌꯣꯠꯁꯜꯂꯣ꯫ ꯒꯨꯂꯤ ꯌꯣꯠꯁꯜꯂꯣ, ꯁꯥꯏꯒꯗꯕ ꯅꯠꯇꯦ, ꯒꯨꯂꯤ ꯌꯣꯠꯁꯜꯂꯣ꯫ ꯐꯖꯩꯌꯦ꯫ ꯏꯁꯤꯡ꯫ ꯄꯨꯔꯥ ꯀꯩꯅꯣꯒꯤ ꯇꯥꯏꯞ ꯇꯧ ꯂꯩꯗ꯭ꯔꯥ? ꯑꯗꯨ ꯀꯌꯥꯝ ꯂꯩꯔꯤ? ꯍꯣꯏ, ꯍꯣꯏ, ꯍꯣꯏ꯫ ꯑꯗꯨ ꯀꯌꯥꯝ ꯂꯩꯔꯤ? ꯌꯥꯔꯦ, ꯑꯣꯛꯑꯦ, ꯄꯤꯛꯊꯜꯂꯦ ꯑꯩ ꯄꯨꯛꯁꯦ꯫ ꯁꯦ, ꯑꯝꯇ ꯊꯥꯡꯕꯤꯌꯣ ꯅꯪꯕꯨ꯫ ꯑꯗꯣ ꯅꯪ ꯄꯦꯁꯇꯣꯖꯥꯏꯝꯗꯣ ꯉꯝꯃꯒꯗꯤ ꯈꯤꯇꯪ ꯀꯩꯅꯣ ꯇꯧꯁꯦ꯫ ꯇꯣ ꯌꯣꯠꯁꯜꯂꯦ꯫ ꯃꯥꯁꯨ ꯌꯣꯠꯂꯦ꯫ ꯃꯥꯁꯨ ꯌꯣꯠꯄ꯭ꯔꯥ? ꯑꯗꯨ ꯌꯥꯎꯔꯦ, ꯇꯧꯔꯦ꯫ ꯁꯤꯅꯤ꯫ ꯁꯦ, ꯂꯥꯛꯑꯣ, ꯑꯩꯅ ꯑꯩ ꯑꯝꯇ ꯊꯥꯡꯕꯤꯌꯣ꯫ ꯑꯅꯤ ꯄꯤꯖꯔꯕ? ꯁꯦ, ꯑꯗꯨ ꯁꯦ, ꯑꯝꯇ ꯉꯥꯏ꯫ ꯑꯝꯇ ꯊꯥꯡꯕꯤꯌꯣ ꯍꯥꯏꯔꯒ꯫ ꯊꯥꯡꯉꯒꯦ, ꯊꯥꯡꯉꯒꯦ꯫ ꯑꯩ ꯀꯞꯄꯒꯦ ꯑꯗꯨꯗꯤ꯫ ꯌꯥꯗꯦ꯫ ꯑꯦ, ꯀꯞꯄ ꯌꯥꯗꯦ꯫ ꯊꯥꯡꯖꯜꯂꯒꯦ, ꯊꯥꯡꯖꯜꯂꯒꯦ꯫ ꯁꯤꯗ ꯉꯥꯏꯔꯦ꯫ ꯏꯃꯥ, ꯃꯤ ꯃꯥꯡ ꯏꯀꯥꯏꯖꯩꯌꯦ꯫ ꯁꯤ ꯂꯧꯊꯣꯛꯍꯧꯔꯒꯦ꯫ ꯍꯣꯏ, ꯏꯃꯥ꯫ ꯀꯩꯀꯩ ꯂꯧꯊꯣꯛꯍꯧꯔꯒꯦ? ꯅꯨꯡꯁꯤꯕꯤ꯫ ꯏꯃꯥ, ꯑꯩ ꯂꯥꯛꯑꯒꯦ ꯅꯅꯥꯛꯇ ꯑꯃꯨꯛꯇ ꯊꯥꯡꯖꯜꯂꯒꯦ, ꯉꯥꯏꯕꯤꯌꯣ꯫ ꯊꯥꯡꯖꯜꯂꯒꯦ꯫ ꯅꯅꯥꯛꯇ ꯑꯩꯅ ꯇꯧꯕꯗꯅꯦ꯫ ꯁꯤ ꯑꯝꯇꯪ ꯆꯥꯊꯣꯛꯑꯣ꯫ ꯀꯞꯄ ꯋꯥꯅꯤ ꯃꯥꯁꯦ꯫ ꯑꯗꯨꯒ ꯊꯥꯡꯖꯜꯂꯣ꯫ ꯁꯦ, ꯏꯃꯥ ꯀꯧꯔꯦ ꯑꯩꯅ꯫ ꯁꯦ꯫ ꯁꯦ, ꯏꯃꯥ ꯌꯥꯗ ꯂꯥꯛꯑꯅꯤ ꯎꯞꯁꯜꯂꯣ, ꯌꯥꯗ꯫ ꯁꯣꯏꯗꯅ꯫ ꯆꯥꯊꯣꯛꯑꯣ, ꯊꯥꯡꯖꯜꯂꯒꯦ꯫ ꯆꯥꯔꯦ꯫ ꯍꯣꯏꯔꯣꯡ ꯍꯒꯤꯁꯇ ꯍꯥꯏꯐꯦꯠ ꯒꯨꯗ ꯑꯣꯏꯁꯜꯂꯣ, ꯒꯨꯗ ꯑꯣꯏꯁꯜꯂꯣ꯫ ꯌꯥꯗꯤ, ꯌꯥꯗꯤ, ꯌꯥꯅꯤ꯫ ꯌꯥꯗꯤ, ꯌꯥꯅꯤ꯫ ꯑꯩ ꯁꯨꯝ ꯄꯣꯛꯑꯦ꯫ ꯌꯥꯗꯤ, ꯌꯥꯎꯔꯦ, ꯌꯥꯗꯤ, ꯌꯥꯎꯔꯦ, ꯌꯥꯗꯤ, ꯌꯥꯎꯔꯦ꯫ ꯌꯥꯎꯔꯦ꯫ ꯒꯨꯗ ꯑꯣꯏꯁꯜꯂꯣ, ꯒꯨꯗ ꯑꯣꯏꯁꯜꯂꯣ, ꯒꯨꯗ ꯑꯣꯏꯁꯜꯂꯣ꯫ ꯒꯨꯗ ꯑꯣꯏꯁꯜꯂꯣ꯫ ꯏꯃꯥꯅ ꯊꯛꯀꯅꯨ ꯍꯥꯏꯌꯦ ꯑꯩꯉꯣꯟꯗ꯫ ꯀꯅꯥ ꯏꯃꯥ ꯂꯥꯛꯑꯝꯒꯦ? ꯏꯃꯥ ꯂꯥꯛꯏ, ꯑꯩꯈꯣꯏ ꯏꯃꯥ꯫ ꯊꯛꯑꯣꯌꯦ꯫ ꯃꯃꯤꯡ ꯀꯩ ꯀꯧꯒꯦ? ꯑꯩꯉꯣꯟꯗ ꯅꯥꯀꯣꯡꯗ ꯍꯥꯏꯔꯝꯃꯦ꯫ ꯃꯃꯤꯡ ꯀꯩ ꯀꯧꯒꯦꯕ? ꯏꯕꯦꯝꯆꯥ꯫ ꯈꯪꯉꯕ꯭ꯔꯣ? ꯏꯃꯥ ꯄꯣꯛꯑꯦ꯫ ꯄꯨꯛ ꯄꯤꯛꯊꯜꯂꯦ꯫ ꯊꯛꯑꯔꯣꯏ, ꯑꯝꯇ ꯆꯥꯔꯔꯣꯏ꯫ ꯊꯜꯂꯕ? ꯑꯣꯔꯦ꯫ ꯑꯣꯊꯣꯔꯛꯄ ꯌꯥꯗꯦ, ꯏꯃꯥ꯫ ꯀꯩꯝ ꯌꯥꯎꯗꯦ, ꯊꯛꯅꯕ? ꯑꯣꯔꯦ꯫ ꯌꯥꯗꯔꯦ, ꯑꯩ ꯑꯣꯈ꯭ꯔꯦ꯫ ꯍꯤꯗꯥꯛ ꯌꯥꯎꯔꯦ, ꯍꯤꯗꯥꯛ ꯌꯥꯎꯔꯦ꯫ ꯍꯤꯗꯥꯛ, ꯍꯛꯊꯤ ꯌꯥꯝ ꯍꯤꯗꯥꯛ ꯊꯥꯔꯣ꯫ ꯆꯥꯔꯝꯗ꯭ꯔꯤꯔꯕ? ꯑꯣꯔꯦ ꯍꯥꯏꯔꯒ ꯃꯔꯝ ꯑꯩ ꯑꯣꯔꯤꯗꯨꯗꯤ ꯍꯧꯖꯤꯛ꯫ ꯑꯣꯅꯕ ꯌꯥꯎꯗ꯭ꯔꯦꯕ꯫ ꯅꯠꯇꯦ, ꯀꯔꯝꯕꯅꯣꯕ? ꯀꯩꯅꯣꯗꯨꯅꯦ, ꯕꯣꯝꯒꯨꯂꯤꯁꯦ꯫ ꯑꯗꯨꯗꯤ ꯌꯣꯠꯇꯦꯃꯤ, ꯍꯛꯊꯤ ꯈꯟꯕꯗ ꯄꯥꯏꯊꯣꯔꯛꯑꯦ ꯍꯥꯏꯕ꯫ ꯑꯗꯨ ꯉꯥꯏꯍꯥꯛ ꯒꯦꯞ ꯊꯝꯃꯣ꯫ ꯒꯦꯞ꯫ ꯍꯛꯊꯤ꯫ ꯏꯃꯥ ꯏꯕꯦꯝꯃ꯫ ꯍꯛꯊꯤ ꯈꯟꯕ ꯈꯜꯂꯛꯑꯦ꯫ ꯑꯣ, ꯙꯅꯦ꯫ ꯙꯅꯦ, ꯅꯪꯕꯨ ꯀꯥꯏ ꯂꯩꯒꯦ? ꯃꯌꯨꯝ ꯆꯠꯈ꯭ꯔꯦ, ꯃꯌꯨꯝ ꯆꯠꯈ꯭ꯔꯦ꯫ ꯙꯅꯦ, ꯁꯣꯔꯤ꯫ ꯅꯥꯎ, ꯅꯥꯎ, ꯑꯕꯣꯛꯀꯤ ꯅꯥꯛꯇ ꯂꯥꯛꯑꯣ, ꯑꯩ ꯇꯨꯝꯃꯁꯦ, ꯑꯗꯨꯒ ꯆꯥꯛ ꯑꯃ ꯆꯥꯊꯣꯛꯁꯤ꯫ ꯆꯥꯛ ꯑꯃ ꯏꯜꯂꯛꯀꯦ? ꯏꯜꯂꯛꯀꯅꯨ, ꯌꯥꯔꯦ꯫ ꯐꯗꯤ ꯂꯩꯌꯦꯕꯣ? ꯆꯣꯠꯂꯦ ꯂꯣꯏꯅ ꯑꯩꯉꯣꯟꯗ꯫ ꯑꯣ, ꯁꯤ, ꯑꯁꯤ ꯐꯗꯤ ꯂꯩꯀꯣ꯫ ꯐꯅꯦꯛꯇ ꯇꯩꯊꯣꯛꯀꯅꯨ꯫ ꯐꯅꯦꯛꯇꯣ ꯃꯣꯠꯀꯅꯤ, ꯅꯃꯧ ꯅꯨꯄꯤ ꯂꯩꯔꯛꯄꯗꯣ꯫ ꯍꯛꯊꯤ ꯑꯃꯨꯛ ꯈꯜꯂꯦ ꯇꯨ꯫ ꯑꯩꯉꯣꯟꯗ ꯍꯛꯊꯤ ꯈꯜꯂꯛꯄꯩꯗꯤ ꯀꯩꯒꯤꯅꯣ? ꯍꯛꯊꯤ ꯈꯟꯗꯅ ꯏꯃꯥ ꯍꯥꯡꯗꯣꯛ ꯍꯩꯕ꯭ꯔꯥ ꯌꯦꯡꯉꯨ꯫ ꯑꯩ ꯍꯩꯇꯦ꯫ ꯍꯩꯅꯤ, ꯍꯩꯅꯤ꯫ ꯈꯜꯂꯦ꯫ ꯚꯤꯛꯁꯇꯣ, ꯚꯤꯛꯁꯇꯣ ꯍꯥꯡꯗꯣꯛꯑꯣ꯫ ꯍꯛꯊꯤ ꯑꯃꯗ ꯑꯩ ꯇꯨꯝꯒꯦ ꯑꯗꯨꯗꯤ꯫ ꯚꯤꯛꯁꯇꯣ ꯍꯥꯡꯗꯣꯛꯑꯣ꯫ ꯑꯕꯣꯛ ꯍꯥꯡꯗꯣꯛꯄ ꯉꯝꯕ꯭ꯔꯥ ꯌꯦꯡꯁꯤꯁꯦ꯫ ꯚꯤꯛꯁꯇꯣ ꯈꯨꯠꯅ ꯍꯥꯡꯗꯣꯛꯄ ꯉꯝꯕ꯭ꯔꯥ ꯌꯦꯡꯁꯤꯁꯦ꯫ ꯇꯩꯔ ꯇꯩꯁꯟꯗꯣꯏꯕ ꯅꯥꯇꯣꯟꯗ ꯐꯗꯣꯏꯕ꯫ ꯌꯦꯡꯁꯦꯕ, ꯄꯤꯔꯛꯑꯣ, ꯑꯩ ꯇꯧꯒꯦ꯫ ꯏꯃꯥ, ꯃꯌꯥꯝ ꯍꯛꯊꯤ ꯈꯜꯂꯤꯁꯤꯗꯤ꯫ ꯌꯥꯔꯣꯏ꯫ ꯇꯩꯁꯜꯂꯣ, ꯑꯗꯨ ꯐꯒꯅꯤ꯫ ꯁꯦ, ꯅꯪ ꯏꯃꯥ, ꯑꯃꯨꯛꯁꯨ ꯈꯜꯂꯦ꯫ ꯇꯨ, ꯅꯥꯇꯣꯟꯗ ꯀꯣꯠꯂꯒꯦꯀꯣ ꯑꯩ꯫ ꯊꯤꯟꯖꯜꯂꯣ꯫ ꯇꯨ꯫ ꯑꯅꯤꯃꯛ, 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 ꯅꯥꯀꯟ ꯑꯅꯤꯃꯛ꯫ ꯈꯪꯉꯦ, ꯈꯪꯉꯦ, ꯈꯪꯉꯦ꯫ ꯌꯥꯔꯦꯍꯦ꯫ ꯈꯤꯇꯪ ꯁꯤꯗ ꯄꯛꯏꯕ꯫ ꯇꯩꯁꯜꯂꯣ꯫ ꯍꯥꯏꯅ ꯅꯥꯟꯁꯤꯜꯂꯣ꯫ ꯆꯤꯟꯗ ꯅꯠꯇꯦ, ꯑꯗꯨ ꯃꯊꯛꯇ꯫ ꯌꯥꯔꯦ꯫ ꯑꯩ ꯇꯧꯕꯤꯒꯦ, ꯑꯩ ꯇꯧꯕꯤꯒꯦ, ꯌꯥꯔꯦ, ꯑꯩ ꯇꯧꯕꯤꯔꯒꯦ꯫ ꯆꯠꯈ꯭ꯔꯣ꯫ ꯏꯃꯥ ꯏꯕꯦꯝꯃ꯫ ꯑꯗꯨꯗ ꯑꯩ ꯇꯧꯕꯤꯒꯦ꯫ ꯑꯗꯨ ꯌꯥꯔꯣꯏ꯫ ꯃꯥ ꯇꯩꯖꯁꯅꯨ ꯌꯥꯔꯦ꯫ ꯌꯥꯔꯦ ꯍꯥꯏꯕ꯫ ꯃꯥꯏ ꯅꯥꯜꯂꯕꯣ? ꯃꯆꯤꯟ ꯇꯩꯊꯣꯛꯑꯣ, ꯏꯃꯥ꯫ ꯏꯃꯥ, ꯆꯤꯟꯗꯣ ꯇꯤꯟ ꯉꯥꯛꯇ ꯉꯥꯏꯔꯦ, ꯑꯝ ꯇꯩꯊꯣꯛꯑꯣ ꯐꯗꯤꯅ꯫ ꯅꯊꯧ ꯂꯩꯕ꯭ꯔꯣ? ꯍꯣ, ꯍꯣ, ꯍꯣ꯫ ꯆꯠꯂꯣ꯫ ꯐꯗꯤꯅ ꯇꯩꯊꯣꯛꯑꯣ, ꯆꯠꯄ ꯆꯠꯂꯣ꯫ ꯐꯗꯤꯅ꯫ ꯂꯣꯏ ꯇꯧ꯫ ꯏꯃꯥ꯫ ꯅꯥꯇꯣꯟꯗ ꯊꯤꯡꯖꯤꯜꯂꯣ꯫ ꯃꯥ ꯇꯧꯍꯟꯕ ꯌꯥꯔꯣꯏ꯫ ꯈꯟꯗ ꯈꯜꯂꯤꯅꯦ ꯑꯩ ꯁꯣꯏꯗꯅ ꯁꯤꯔꯒꯅꯤ, ꯁꯣꯏꯔꯔꯣꯏ꯫ ꯂꯤꯛꯁꯤ ꯇꯩꯁꯤꯜꯂꯣ ꯁꯤꯕꯣ꯫ ꯆꯪꯒꯗꯕꯅꯦ, ꯐꯃꯨꯡ ꯆꯪꯉ ꯐꯔꯅꯤ꯫ ꯑꯩ ꯇꯩꯕꯤꯔꯣꯔꯥ ꯑꯗꯨꯗꯤ? ꯌꯥꯔꯦ, ꯊꯣꯛꯑꯣ꯫ ꯍꯛꯊꯤ ꯈꯜꯂꯤꯗꯣ ꯐꯅꯕꯅꯦ꯫ ꯃꯥ ꯑꯃꯨꯛꯁꯨ ꯈꯜꯂꯦ ꯇꯨ꯫ ꯍꯣꯔꯣꯡ ꯃꯥꯜꯂꯤ ꯁꯤꯗꯤ꯫ ꯗꯥꯏꯃꯟꯅ ꯂꯩ ꯌꯥꯔꯦ, ꯂꯩꯔꯅꯤ꯫ ꯆꯠꯂꯣ ꯍꯦ, ꯁ꯭ꯋꯥꯏꯗ ꯐꯝꯃꯔꯅꯨ ꯑꯃꯠꯇ꯫ ꯃꯤ ꯑꯝꯇ ꯑꯩ ꯍꯛꯊꯤ ꯈꯜꯂꯤꯁꯦ ꯎꯕ꯭ꯔꯥ? ꯂꯣꯏꯔꯦ, ꯕꯣꯝꯒꯤꯗꯪ ꯉꯥꯏꯔꯦ꯫ ꯍꯛꯊꯤ ꯈꯜꯂꯤꯁꯤꯗꯤ꯫ ꯑꯃꯨꯛ ꯈꯜꯂꯦ꯫ ꯑꯃꯨꯛꯁꯨ ꯈꯜꯂꯦ ꯇꯨ꯫ ꯁꯦ, ꯚꯤꯛꯁ ꯇꯩꯁꯟꯁꯦꯕꯣ ꯑꯗꯨꯅ꯫ ꯍꯣꯏ, ꯇꯩꯁꯜꯂꯨꯅꯨ, ꯌꯥꯔꯣꯏ꯫ ꯏꯃꯥꯅ ꯐꯅꯕꯅꯦ, ꯑꯕꯣꯛꯅ ꯇꯩꯌꯨ꯫ ꯏꯃꯥꯅ ꯇꯧꯖꯧ꯫ ꯁꯦ, ꯑꯕꯣꯛꯅ ꯀꯣꯠꯂ ꯇꯩꯌꯨ꯫ ꯁꯦ, ꯏꯃꯥꯅ ꯇꯩꯖꯧ ꯐꯅꯕꯅꯦ꯫ ꯁꯦ, ꯇꯩꯊꯣꯛꯑꯣꯏ ꯑꯃꯠꯇ꯫ ꯐꯅꯕꯅꯦ ꯃꯤ꯫ ꯆꯠꯂꯣ, ꯅꯨꯡꯁꯤꯗꯦ ꯑꯃꯨꯛ꯫ ꯍꯣꯏ꯫ ꯏꯃꯥ, ꯍꯛꯊꯤ ꯑꯃꯨꯛ ꯈꯜꯂꯦ ꯁꯤꯁꯨ꯫ ꯇꯨꯟꯁꯤ, ꯍꯥꯎ꯫ ꯅꯪ ꯍꯛꯊꯤ ꯈꯜꯂꯤꯁꯤ ꯎꯕ꯭ꯔꯥ? ꯑꯗꯨꯗꯤ ꯀꯃꯥꯏꯅ ꯇꯧꯕ ꯍꯛꯊꯤꯗꯣ? ꯚꯤꯛꯁ ꯇꯩꯁꯜꯂꯣ ꯐꯅꯤ꯫ ꯀꯅꯥꯅ ꯇꯩꯌꯨ ꯍꯥꯏꯅꯣ ꯑꯩꯉꯣꯟꯗ? ꯗꯣꯛꯇꯔꯅ꯫ ꯏꯃꯥ, ꯑꯃꯨꯛꯁꯨ ꯈꯜꯂꯦ ꯇꯨ꯫ ꯚꯤꯛꯁ ꯑꯃ ꯇꯩꯁꯜꯂꯣ꯫ ꯚꯤꯛꯁ ꯇꯩꯔꯛꯀꯦ, ꯐꯅꯤ ꯚꯤꯛꯁ ꯇꯩꯔꯒ꯫ ꯐꯔ ꯃꯥꯅꯦ꯫ ꯑꯧ, ꯑꯧ, ꯐꯔꯦ, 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 ꯑꯗꯨꯗꯤ꯫ ꯐꯔꯦ꯫ ꯑꯧ, ꯐꯔꯦ꯫ ꯇꯨ, ꯑꯩ ꯍꯥꯏꯗꯔꯥ? ꯐꯈ꯭ꯔꯦ꯫ ꯇꯨꯝꯃꯒꯦ ꯑꯗꯨꯗꯤ꯫ ꯏꯃꯥ, ꯑꯃꯨꯛꯁꯨ ꯈꯜꯂꯦ꯫ ꯉꯥꯛꯇꯪ ꯀꯩꯅꯣ ꯇꯧꯔꯦ꯫ ꯏꯃꯥꯏ ꯄꯦꯝꯃ, ꯏꯃꯥꯏ ꯄꯦꯝꯃ꯫ ꯍꯤꯗꯥꯛ ꯇꯨꯝꯕꯩꯗꯤ ꯂꯣꯏꯔꯦ꯫ ꯕꯣꯛ, ꯅꯥꯇꯣꯟ ꯇꯩꯊꯣꯛꯑꯣ, ꯅꯞ ꯇꯥꯔꯦ꯫ ꯁꯤꯗꯣ꯫ ꯌꯥꯔꯕ? ꯁꯦ, ꯂꯣꯏ ꯄꯛꯑꯦ꯫ ꯂꯣꯏ ꯄꯛꯑꯦ꯫ ꯂꯧꯊꯣꯛꯑꯣ꯫ ꯑꯩ ꯂꯧꯊꯣꯛꯄꯤꯒꯦꯁꯦ꯫ ꯁꯦ, ꯌꯥꯔꯦ꯫ ꯍꯛꯊꯤ ꯑꯃꯁꯨ ꯈꯜꯂꯦ꯫ ꯇꯨ, ꯀꯩꯅꯣꯅꯦ ꯁꯤꯕꯣ? ꯁꯤꯕ ꯇꯥꯔꯦ ꯁꯣꯏꯗꯅ꯫ ꯌꯥꯔꯦ꯫ ꯚꯤꯛꯁ ꯇꯩꯁꯟꯁꯤꯁꯦꯕꯣ꯫ ꯌꯥꯔꯦ, ꯇꯩꯔꯛꯑꯅꯨ ꯑꯩꯉꯣꯟꯗ꯫ ꯐꯅꯕꯅꯦ ꯍꯛꯊꯤ ꯈꯟꯕꯗꯣ꯫ ꯁꯤ ꯌꯥꯔꯦ, ꯍꯨꯟꯗꯣꯛꯈ꯭ꯔꯒꯦ꯫ ꯊꯝꯃꯣ, ꯊꯝꯃꯣ꯫ ꯊꯝꯃꯣ꯫ ꯍꯣ, ꯍꯣ꯫ ꯁꯤꯗ ꯊꯝꯃꯣ꯫ ꯁꯦ, ꯊꯝꯃꯣ, ꯊꯝꯃꯣ, ꯊꯝꯃꯦ, ꯁꯤꯗ ꯊꯝꯃꯦ, ꯊꯝꯃꯦ꯫ ꯄꯞ ꯄꯞ ꯊꯝꯃꯣ꯫ ꯑꯃꯨꯛꯁꯨ ꯈꯟꯗꯧꯔꯦ, ꯏꯃꯥ꯫ ꯑꯃꯨꯛꯁꯨ ꯍꯛꯊꯤ ꯈꯟꯗꯧꯔꯦ ꯇꯨ꯫ ꯀꯃꯥꯏꯅ ꯇꯧꯅꯤ ꯁꯤꯗꯤ ꯑꯩ? ꯚꯤꯛꯁ ꯇꯩꯁꯜꯂꯨ ꯁꯣꯏꯗꯅ ꯁꯤꯔꯅꯤꯀꯣ꯫ ꯚꯤꯛꯁ ꯇꯩꯁꯜꯂꯨ꯫ ꯁꯤꯗꯅꯕ ꯚꯤꯛꯁ ꯇꯩꯁꯜꯂꯣ, ꯏꯃꯥ, ꯁꯤꯗꯅꯕ꯫ ꯚꯤꯛꯁꯇꯗꯤ ꯇꯩꯁꯜꯂꯣ꯫ ꯀꯗꯥꯏꯅꯣ ꯇꯩꯔꯒꯦ ꯑꯗꯨꯗꯤ? ꯁꯤ ꯑꯣꯏꯔꯦ꯫ ꯑꯧ, ꯑꯧ꯫ ꯑꯩ ꯏꯃꯥꯏ ꯄꯦꯝꯃ꯫ ꯀꯣꯠꯄ ꯐꯥꯎ ꯌꯥꯗꯦ ꯁꯦ꯫ ꯁꯤ ꯇꯩꯔꯣ ꯍꯥꯏꯔꯣ? ꯑꯣ, ꯈꯧꯔꯤꯗ꯫ ꯑꯣ, ꯁꯤ ꯑꯣꯏꯔꯦ꯫ ꯅꯥꯇꯣꯟꯒꯤꯗꯤ? ꯅꯥꯇꯣꯟꯗꯁꯨ ꯌꯥꯝ ꯌꯥꯎꯔꯤ, ꯅꯥꯇꯣꯟ ꯇꯩ ꯌꯥꯅꯤ꯫ ꯅꯥꯇꯣꯟ ꯇꯩꯁꯜꯂꯣꯕ꯫ ꯈꯨꯠꯇ ꯌꯥꯎꯔꯤꯌꯦ, ꯏꯃꯥ꯫ ꯈꯨꯠꯇ ꯌꯥꯎꯔꯤꯌꯦ, ꯅꯥꯇꯣꯟ ꯇꯩꯁꯟꯅꯕ ꯌꯥꯎꯕꯗꯣ ꯈꯔ꯫ ꯌꯥꯔꯦ ꯍꯥꯏꯔꯝꯃꯗꯨꯗ ꯃꯥꯅ ꯍꯣꯏ, ꯍꯣꯏ, ꯁꯤ ꯇꯠ ꯀꯔꯛꯄꯅꯤ꯫ ꯃꯣꯇꯦ! ꯍꯥꯎ꯫ ꯀꯅꯥꯅꯣ ꯅꯪ ꯂꯩꯔꯤꯗꯣ? ꯑꯩ ꯁꯨꯝ ꯌꯦꯡꯉꯤꯕ ꯏꯃꯥ ꯍꯛꯊꯤ ꯈꯟꯕꯗꯣ꯫ ꯑꯗꯨ ꯌꯥꯝ ꯌꯦꯡꯅꯤꯡꯕ ꯅꯪ꯫ ꯄꯥꯈꯠꯇꯅ ꯂꯩꯔꯤꯅꯦ, ꯄꯥꯈꯠꯇꯅ꯫ ꯑꯣ, ꯆꯦ꯫ ꯌꯥꯔꯦ, ꯑꯩ ꯏꯇꯣꯝꯇ ꯂꯩꯖꯔꯒꯦ, ꯇꯨꯃꯤꯟꯅ ꯇꯨꯝꯃꯒ꯫ ꯉꯥꯛꯇ ꯇꯨꯃꯤꯟ ꯂꯩꯔꯨꯁꯦ꯫ ꯀꯅꯥꯝ ꯂꯥꯛꯀꯅꯨꯀꯣ ꯑꯩꯈꯣꯏ ꯌꯨꯝꯗ꯫ ꯂꯥꯛꯀꯅꯨ, ꯂꯥꯛꯀꯅꯨ, ꯂꯥꯛꯀꯅꯨ꯫ ꯍꯦꯛ ꯂꯥꯛꯄꯗ ꯍꯥꯠꯂꯗꯧꯅꯤ ꯅꯣꯏ ꯁꯣꯏꯗꯅ꯫ ꯁꯦ, ꯅꯪ ꯁꯣꯏꯗꯅ ꯍꯥꯠꯇꯣꯛꯑꯗꯧꯕꯅꯦ ꯑꯩꯅ꯫ ꯆꯨꯝꯗ꯭ꯔꯥ? ꯑꯩ ꯍꯥꯏ ꯆꯨꯝꯗ꯭ꯔꯥ? ꯆꯨꯝꯕꯅꯦꯕ꯫ ꯍꯥꯠꯂꯒꯦ꯫ ꯍꯥꯠꯂꯣ ꯍꯥꯏꯔꯣ? ꯍꯥꯠꯀꯅꯨ ꯍꯥꯏꯕ꯭ꯔꯣ ꯅꯣꯏꯕꯨ? ꯍꯥꯠꯀꯅꯨ ꯍꯥꯏꯔꯣ? ꯑꯣ, ꯑꯗꯨꯗꯤ ꯍꯥꯏꯔꯛꯎꯗꯅ꯫ ꯍꯥꯏꯁꯨ ꯍꯥꯏꯗꯅ ꯇꯨꯃꯤꯟꯅ ꯅꯁꯨ ꯃꯌꯥꯝꯁꯦ ꯍꯥꯠꯇꯣꯛꯈ꯭ꯔꯗꯤ ꯀꯅꯥꯅ ꯊꯥꯡꯖꯟꯕꯤꯗꯧꯔꯤ? ꯁꯤ ꯂꯥꯛꯑꯣ꯫ ꯑꯩꯅ ꯊꯥꯡꯕꯤꯅꯤ, ꯂꯥꯛꯑꯣ꯫ ꯑꯣ, ꯅꯁꯨ ꯃꯌꯥꯝ ꯀꯧꯔꯣ, ꯑꯗꯨꯒ ꯊꯥꯡꯍꯜꯂꯣ꯫ ꯊꯥꯡꯍꯟꯒꯦ꯫ ꯂꯤꯖꯨꯟ ꯀꯧꯔꯣ, ꯑꯒꯨ ꯀꯧꯔꯣ, ꯅꯥꯎꯕꯣꯏ ꯀꯧꯔꯣ꯫ ꯄ꯭ꯔꯦꯝꯖꯤꯠꯁꯨ ꯁꯤꯗ ꯂꯩꯔꯦ, ꯊꯥꯡꯍꯜꯂꯣ ꯃꯣꯏꯗꯣ꯫ ꯊꯥꯡꯍꯜꯂꯣ꯫ ꯀꯧꯔꯣ꯫ ꯑꯩꯗꯤ ꯀꯧꯕ ꯉꯝꯗ꯭ꯔꯦ꯫ ꯆꯠꯄꯗꯣ ꯉꯝꯗ꯭ꯔꯕ ꯑꯩꯅ꯫ ꯆꯠꯇꯅ ꯑꯗꯨꯝ ꯀꯧꯋꯣ, ꯂꯥꯛꯆꯅꯤ꯫ ꯁꯦ, ꯑꯃꯨꯛꯇ ꯊꯥꯡꯕꯤꯌꯣ ꯁꯤꯗ꯫ ꯉꯥꯏꯍꯥꯛꯇꯪ ꯐꯝꯃꯨ, ꯑꯗꯨ ꯊꯥꯡꯖꯜꯂꯒꯦ꯫ ꯁꯤ ꯂꯥꯛꯑꯣ꯫ ꯀꯩꯅꯣꯅꯦ? ꯉꯥꯏꯍꯥꯛꯇꯪ ꯐꯝꯃꯨ꯫ ꯁꯤ ꯂꯥꯛꯑꯣ, ꯑꯩ ꯇꯜꯂꯦ꯫ ꯑꯩ ꯀꯤꯖꯩꯌꯦꯕ, ꯇꯨꯅꯦꯕ꯫ ꯇꯨꯔꯣꯏꯌꯦ, ꯑꯩꯈꯣꯏꯅ ꯊꯥꯡꯗꯣꯏꯅꯦ꯫ ꯂꯥꯛꯑꯣ, ꯑꯗꯨꯗꯤ ꯊꯥꯡꯉꯔꯣ꯫ ꯃꯤꯅꯤꯠ ꯑꯃꯇꯪ ꯉꯥꯏꯈꯣ꯫ ꯄꯄꯥ ꯂꯥꯛꯑꯣ꯫ ꯃꯤꯅꯤꯠ ꯑꯃꯇꯪ ꯉꯥꯏꯈꯣ꯫ ꯀꯔꯤ? ꯃꯤꯅꯤꯠ ꯑꯃꯇꯪ꯫ ꯃꯤꯅꯤꯠ 1 ꯍꯣꯏꯔꯣꯡꯗꯕꯩ ꯂꯩꯗꯣꯏꯅꯦ ꯏꯃꯥ, ꯑꯩꯗꯤ꯫ ꯐꯃꯨꯡꯗ ꯂꯩꯔꯦ ꯐꯗꯤ꯫ ꯐꯗꯤ ꯁꯤꯗ ꯇꯨ꯫ ꯐꯗꯤ ꯅꯠꯇꯦ, ꯁꯤ ꯁꯤꯗ ꯇꯨ꯫ ꯇꯨ, ꯌꯥꯔꯦ꯫ ꯇꯨ, ꯌꯥꯔꯕꯅꯦ ꯁꯦ꯫ ꯑꯗꯨꯅ ꯇꯩꯁꯜꯂꯣ, ꯑꯗꯨꯅ ꯇꯩꯁꯜꯂꯣ꯫ ꯍꯣꯏ, ꯈꯪꯉꯦ ꯑꯁꯤꯅ ꯑꯐꯕ꯫ ꯐꯠꯇꯕ ꯑꯁꯤꯅ꯫ ꯇꯨ, ꯁꯦ ꯂꯥꯛꯑꯣ꯫ ꯉꯥꯛꯇꯪ ꯊꯥꯡꯉꯔꯣ ꯑꯩ꯫ ꯉꯥꯛꯇꯪ ꯐꯝꯃꯣ꯫ ꯁꯦ, ꯑꯃꯨꯛꯇ ꯊꯥꯡꯕꯤꯌꯨ ꯍꯥꯏꯔꯒ꯫ ꯑꯩ ꯄꯥꯏꯔ ꯁꯤ ꯄꯨꯔꯛꯑꯒꯦ꯫ ꯏꯃꯥ ꯏꯕꯦꯝꯃ꯫ ꯅꯥꯇꯣꯟ ꯅꯞꯄꯛꯑꯦ꯫ ꯏꯃꯥ ꯏꯕꯦꯝꯃ꯫ ꯑꯩ ꯅꯞꯁꯦ ꯄꯤꯒꯦꯁꯦ꯫ ꯏꯃꯥ ꯏꯕꯦꯝꯃ꯫ ꯁꯤ ꯂꯧ꯫ ꯌꯥꯔꯕꯣ? ꯏꯁ, ꯌꯥꯔꯦ꯫ ꯅꯪ ꯁꯤꯛꯊꯠꯂꯛꯀꯅꯨ ꯑꯩꯉꯣꯟꯗ꯫ ꯁꯤꯛꯑꯣꯏꯌꯦ, ꯁꯤꯛꯑꯣꯏ, ꯅꯪ ꯁꯤꯛꯊꯠꯂꯤꯗꯨꯗꯤ ꯍꯧꯖꯤꯛ꯫ ꯑꯩ ꯅꯥꯅꯤ꯫ ꯅꯪ ꯍꯥꯠꯂꯒꯦ ꯑꯗꯨꯗꯤ꯫ ꯍꯥꯠꯁꯤ, ꯍꯥꯠꯁꯤ꯫ ꯍꯥꯠꯂꯣ ꯍꯥꯏꯕ꯭ꯔꯣ? ꯍꯥꯠꯁꯤ꯫ ꯍꯥꯠꯀꯦ? ꯑꯣ, ꯍꯥꯠꯂ ꯇꯥꯔꯦ ꯑꯗꯨꯗꯤ꯫ ꯍꯥꯠꯁꯤ, ꯍꯥꯠꯁꯤ꯫ ꯎꯇꯨꯞꯇꯣ ꯀꯥꯏ ꯆꯠꯈ꯭ꯔꯦ? ꯁꯤ ꯂꯩ꯫ ꯂꯪꯊꯣꯛꯀꯦꯕꯨ ꯃꯉꯣꯟꯗ꯫ ꯂꯪꯁꯤꯟꯒꯦ ꯇꯧꯕ ꯑꯩꯅ꯫ ꯆꯠꯈ꯭ꯔꯦ, ꯇꯨ꯫ ꯆꯠꯈ꯭ꯔ ꯃꯥꯅ ꯆꯦꯟꯈ꯭ꯔꯦ, ꯂꯣꯏ ꯂꯣꯏꯔꯦ꯫ ꯍꯤꯗꯥꯛ ꯑꯅꯤ ꯆꯥꯔꯦ꯫ ꯆꯦꯟꯈ꯭ꯔꯦ꯫ ꯑꯣ꯫ ꯇꯨ ꯀꯅꯥꯅꯣ ꯑꯃꯁꯨ ꯃꯀꯣꯛꯀ ꯄꯥꯏꯔꯤꯁꯦ ꯇꯧꯍꯩꯗꯦ ꯍꯥꯏꯔꯒ꯫ ꯃꯊꯥ ꯁꯥꯔꯕ ꯄ꯭ꯔꯦꯝꯖꯤꯠꯁꯦ? ꯁꯦ, ꯅꯀꯣꯛꯇ ꯄꯥꯏꯕꯗꯣ ꯇꯧꯍꯩꯗꯦꯕ, ꯅꯪ ꯂꯥꯏꯅ ꯁꯥꯎꯖꯅꯤ꯫ ꯄꯥꯏꯔꯤꯗꯨꯗꯤ꯫ ꯄꯥꯏꯕꯅꯦ ꯃꯥ꯫ ꯕꯕꯥ, ꯍꯤꯗꯥꯛ ꯆꯥꯒꯦꯔꯥ? ꯀꯔꯤ? ꯍꯤꯗꯥꯛ ꯑꯃ ꯆꯥꯊꯣꯛꯀꯦꯔꯥꯕ? ꯆꯥꯔꯣꯏ, ꯑꯩ ꯆꯥꯅꯤꯡꯗꯦ꯫ ꯑꯣꯛꯑꯦ꯫ ꯃꯍꯤꯗꯨꯗꯤ, ꯃꯍꯤ ꯕꯦꯁꯣꯟ꯫ ꯄꯨꯛꯀ ꯄꯤꯛ ꯊꯜꯂꯦ, ꯇꯨꯀꯠꯆꯕ ꯅꯪ꯫ ꯏꯃꯥ ꯏꯕꯦꯝꯃ, ꯏꯃꯥ ꯏꯕꯦꯝꯃ꯫ ꯁꯤꯗ ꯑꯃ ꯂꯩꯔꯝꯃꯤ ꯇꯨ꯫ ꯏꯃꯥ ꯏꯕꯦꯝꯃ, ꯏꯃꯥ, ꯇꯨꯀꯠꯆꯃꯟꯒꯦꯅ ꯑꯩꯅꯅꯦ꯫ ꯐꯨꯏ! ꯁꯤ ꯆꯝꯕ ꯇꯤꯟꯗꯣ꯫ ꯏꯃꯥ ꯏꯕꯦꯝꯃ꯫ ꯏꯃꯥ, ꯑꯗꯣ ꯁꯤꯠꯇꯣꯛꯀꯅꯨ꯫ ꯁꯦ, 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 ꯁꯦ꯫ ꯑꯣꯔꯦ꯫ ꯇꯨ, ꯑꯩ ꯑꯣꯔꯤꯁꯤꯗꯤ꯫ ꯀꯩꯝꯇꯁꯨ ꯌꯥꯎꯗꯦ꯫ ꯌꯥꯎꯗꯦ, ꯇꯣꯛꯎꯗꯅ꯫ ꯁꯤꯒꯗꯧꯕꯗꯨꯕꯨ꯫ ꯑꯩ ꯁꯤꯗꯧꯔꯕꯅꯦ, ꯈꯪꯕ꯭ꯔꯣ? ꯀꯅꯥ ꯍꯥꯏꯅꯣ? ꯑꯩ ꯍꯥꯏꯕ, ꯇꯨ, ꯃꯣꯏ ꯃꯌꯥꯝꯅ ꯐꯨꯕ ꯃꯛꯇꯗ ꯑꯩ ꯑꯣꯛꯑꯦꯕ꯫ ꯀꯅꯥ ꯐꯨꯏꯅꯣ? ꯅꯣꯏ ꯃꯌꯥꯝ ꯂꯣꯏ ꯐꯨꯏ ꯑꯩꯉꯣꯟꯗ꯫ ꯑꯗꯨ ꯃꯥꯏ ꯍꯥꯠꯇꯣꯛꯆꯅꯤ ꯃꯊꯟꯗ꯫ ꯑꯣꯛꯇ ꯐꯨꯈ꯭ꯔꯕꯣ? ꯐꯨꯈ꯭ꯔꯦ꯫ ꯑꯩꯉꯣꯟꯗ ꯄꯪꯐꯨꯗ ꯐꯨꯕꯖꯥꯠꯅꯤ꯫ ꯀꯃꯥꯏꯅ ꯐꯨꯏꯅꯣ? ꯈꯪꯗꯦ, ꯍꯪꯉꯨꯆꯣ꯫ ꯇꯨ, ꯗꯤꯄꯥꯂꯤꯂꯥ ꯃꯥꯅꯦ꯫ ꯗꯤꯄꯥꯂꯤ ꯐꯨꯏꯔꯣ? ꯊꯣꯏꯕꯤ, ꯐꯨꯗꯦꯗ, ꯍꯥꯏꯔꯝꯃꯣ꯫ ꯁꯨꯕꯨꯗꯤ ꯐꯨꯗꯦꯗ꯫ ꯃꯣꯇꯦ꯫ ꯍꯥꯎ꯫ ꯑꯕꯦꯝꯃꯗꯤ? ꯇꯨꯝꯕ ꯆꯠꯈ꯭ꯔꯦ꯫ ꯀꯥꯏ ꯇꯨꯝꯃꯤ ꯃꯥ? ꯃꯥ ꯃꯊꯛꯇ ꯇꯨꯝꯃꯤ꯫ ꯑꯣ, ꯃꯊꯛꯇ ꯇꯨꯝꯕ ꯑꯣꯏꯔꯦ꯫ ꯃꯥ ꯊꯦꯡꯉꯦ ꯇꯨꯝꯕꯁꯦꯕ, ꯑꯗꯨꯅꯅꯦ ꯄꯨꯡ 10 ꯇꯥꯁꯟꯈ꯭ꯔꯦ꯫ ꯍꯤꯗꯥꯛꯁꯤꯃ ꯆꯥꯊꯣꯛꯑꯣ, ꯑꯗꯣ ꯑꯉꯥꯡꯈꯩꯗ ꯊꯥꯡꯖꯟꯅꯅꯕ꯫ ꯑꯩꯗꯤ ꯇꯨꯝꯃꯅꯤꯍꯦ꯫ ꯑꯣ, ꯍꯤꯗꯥꯛ ꯆꯥꯗ꯭ꯔꯗꯤ ꯀꯃꯥꯏꯅ ꯇꯨꯝꯗꯣꯏꯅꯣ? ꯍꯣꯏ, ꯇꯨꯝꯊꯣꯛꯀꯦ ꯇꯧꯕ꯫ ꯒꯨꯂꯤ ꯑꯃ ꯆꯥꯊꯣꯛꯑꯁꯦ, ꯃꯣꯏ ꯃꯌꯥꯝ ꯆꯪꯅ ꯌꯥꯗꯕ ꯑꯩꯉꯣꯟꯗ꯫ ꯒꯨꯂꯤꯁꯦ ꯆꯥꯊꯣꯛꯑꯣ, ꯑꯗꯨꯒ ꯇꯨꯝꯃꯁꯦ꯫ ꯍꯣꯏ, ꯇꯨꯝꯃꯁꯤ꯫ ꯀꯗꯥꯏꯅꯣ ꯒꯨꯂꯤ? ꯁꯤ ꯂꯩꯔꯦ, ꯁꯤ ꯂꯩꯔꯦ꯫ ꯁꯤ ꯑꯣꯏꯔꯦ? ꯑꯧ, ꯑꯗꯨꯅꯤ꯫ ꯁꯤꯗꯤ ꯆꯥꯅꯤꯡꯗꯦꯕꯨ ꯑꯩꯗꯤ꯫ ꯍꯦꯃꯟꯇꯅ ꯏꯔꯛꯄꯗꯨꯅꯦ, ꯗꯥꯛꯇꯔ ꯍꯦꯃꯟꯇ ꯈꯨꯔꯥꯏꯒꯤꯗꯣ꯫ ꯈꯪꯉꯦ ꯑꯩꯁꯨ꯫ ꯏꯃꯥꯒ ꯌꯥꯝ ꯌꯥꯅꯕꯗꯣ꯫ ꯑꯗꯨꯅ꯫ ꯇꯣ꯫ ꯏꯅꯦ, ꯍꯤꯗꯥꯛꯇꯣ ꯆꯥꯕꯤꯌꯨ ꯍꯥꯏꯔꯛꯄꯗꯣ꯫ ꯌꯣꯠꯁꯪꯈ꯭ꯔꯕ? ꯍꯥꯎꯏ꯫ ꯑꯝꯇꯪꯒ ꯆꯥꯎ꯫ ꯑꯝꯇꯪꯒ꯫ ꯌꯥꯔꯦ꯫ ꯍꯥꯎꯋꯦ, ꯍꯥꯎꯋꯦ, ꯍꯥꯎꯋꯦ꯫ ꯁꯪꯒꯣꯝ ꯂꯣꯏ ꯇꯥꯔꯦ꯫ ꯈꯨꯠꯂꯥꯎ ꯑꯃ꯫ ꯁꯛ ꯑꯃꯨꯛ ꯍꯥꯎꯋꯦ ꯁꯤꯗꯤ꯫ ꯑꯁ꯫ ꯇꯣ ꯌꯥꯔꯦ, ꯆꯤꯟ ꯇꯩꯊꯣꯛꯀꯦ, ꯆꯤꯟ ꯇꯩꯊꯣꯛꯀꯦ꯫ ꯇꯩꯔꯛꯀꯅꯣ ꯑꯩꯉꯣꯟꯗ꯫ ꯏꯃꯥ ꯇꯩꯊꯣꯛ, ꯏꯃꯥ ꯇꯩꯊꯣꯛ ꯁꯣꯔꯣ꯫ ꯉꯥꯏꯍꯥꯛ ꯐꯝꯃꯣ꯫ ꯀꯣ꯫ ꯆꯠꯈ꯭ꯔꯣ, ꯆꯠꯂꯣ ꯅꯌꯨꯝꯗ꯫ ꯆꯠꯂꯒꯦ, ꯆꯠꯂꯒꯦ꯫ ꯂꯥꯛꯀꯅꯣ ꯑꯩꯈꯣꯏ ꯌꯨꯝꯗ꯫ ꯊꯥꯡꯖꯟꯕꯤꯔꯗꯤ ꯀꯅꯥ ꯊꯥꯡꯖꯟꯍꯧꯗꯣꯏꯕ? ꯆꯠꯂꯗꯤ ꯅꯪ ꯀꯅꯥ ꯊꯥꯡꯖꯟꯕꯤꯗꯣꯏꯅꯣ? ꯑꯩ ꯏꯇꯣꯝ ꯊꯥꯡꯖꯅꯤ ꯏꯊꯟꯗ꯫ ꯏꯃꯥ ꯅꯍꯥꯟ ꯗꯨꯞ ꯑꯅ ꯇꯨꯁꯟꯕꯗꯣ꯫ ꯍꯣꯏ, ꯆꯠꯊꯔꯦ ꯍꯦꯛꯇ ꯑꯩ꯫ ꯑꯧ, ꯑꯗꯨꯏ ꯃꯃꯥꯡꯗ꯫ ꯑꯗꯨꯅꯅꯦ ꯏꯃꯥꯅ ꯁꯠ ꯁꯠ ꯂꯦꯞꯄ ꯌꯥꯗꯦꯕ꯫ ꯆꯠꯂꯣ꯫ ꯅꯌꯨꯝ ꯆꯠꯈꯣ, ꯆꯠꯂꯣ꯫ ꯄꯕ ꯆꯠꯂꯣ, ꯊꯨꯅ ꯆꯠꯂꯣ꯫ ꯄꯕ ꯆꯠꯂꯣ ꯍꯥꯏꯕꯅꯦ ꯅꯪꯕꯣ꯫ ꯅꯪ ꯀꯧꯔꯛꯀꯗ꯭ꯔꯣ ꯑꯗꯨꯗꯤ? ꯆꯠꯂꯣ꯫ ꯀꯧꯔꯛꯀꯗ꯭ꯔꯣ? ꯆꯩꯔꯦ ꯑꯩꯅ꯫ ꯏꯃꯥ, ꯄ꯭ꯔꯤꯟꯁ, ꯍꯥꯎ꯫ ꯅꯪꯁꯨ ꯐꯨꯔ ꯂꯥꯛꯑꯣ ꯃꯁꯤ꯫ ꯐꯨꯖꯜꯂꯨ ꯑꯩꯅ꯫ ꯁꯦ, ꯄꯦꯟꯗꯤ ꯂꯥꯛꯑꯣ꯫ ꯑꯩ ꯑꯝꯇ ꯊꯥꯡꯕꯤꯔ ꯂꯥꯛꯑꯣ ꯑꯩꯉꯣꯟꯗ꯫ ꯄꯦꯟꯗꯤ, ꯍꯥꯎ꯫ ꯅꯪ ꯂꯥꯛꯑꯔꯣꯏꯗ꯭ꯔꯣ? ꯂꯥꯛꯀꯦ, ꯍꯤꯗꯥꯛ ꯆꯥꯊꯣꯛꯑꯁꯤ, ꯑꯗꯨ ꯊꯥꯡꯖꯜꯂꯒꯦ꯫ ꯍꯣꯏ, ꯂꯥꯛꯑꯣ꯫ ꯍꯤꯗꯥꯛ ꯆꯥꯊꯣꯛꯑꯣꯌꯦ꯫ ꯆꯥꯔꯒꯦꯔꯥ? ꯍꯣꯏ, ꯑꯩ ꯍꯥꯏꯕ ꯌꯥꯗꯦ ꯃꯥꯁꯨ꯫ ꯇꯜꯂꯦ, ꯐꯨꯗꯠꯂꯅꯤ ꯁꯣꯏꯗꯅ ꯑꯩꯅ꯫ ꯆꯦ ꯄ꯭ꯔꯦꯝꯖꯤꯠ꯫ ꯁꯤ ꯂꯥꯛꯑꯣ ꯍꯥꯏꯔꯒ꯫ ꯍꯤꯗꯥꯛꯁꯤ ꯊꯛꯇꯣꯛꯑꯁꯤ ꯑꯃꯨꯛ꯫ ꯑꯣꯛꯑꯦ, ꯍꯤꯗꯥꯛ ꯊꯛꯄ꯫ ꯃꯍꯤꯗꯣ ꯊꯛꯆꯜꯂꯣ, ꯑꯗꯨꯒ ꯌꯥꯔꯦ, ꯊꯥꯡꯖꯜꯂꯁꯤ꯫ ꯇꯨ꯫ ꯏꯃꯥ꯫ ꯑꯗꯨ ꯇꯧꯅꯨꯃꯦꯕꯣ, ꯅꯪꯕꯣ꯫ ꯑꯣꯊꯣꯛꯈ꯭ꯔꯦ ꯑꯩꯅ꯫ ꯏꯃꯥ, ꯐꯤꯔꯣꯟꯒ ꯂꯣꯏ ꯂꯣꯏꯔꯦ꯫ ꯂꯣꯏꯔꯁꯨ ꯐꯔꯦ, ꯀꯩꯗꯧꯔꯒꯦ? ꯇꯩꯊꯣꯛꯑꯣ, ꯇꯩꯊꯣꯛꯑꯣ꯫ ꯍꯥꯎꯇꯕꯗꯤ ꯀꯃꯥꯏꯅ ꯆꯥꯗꯣꯏꯅꯣ ꯑꯩꯅ? ꯍꯦ, ꯌꯥꯔꯦ꯫ ꯑꯍꯥꯎꯕꯅꯦ, ꯚꯤꯇꯥꯃꯤꯟꯅꯦ꯫ ꯈꯪꯉꯦ ꯑꯩꯁꯨ꯫ ꯍꯦ, ꯀꯩꯅꯣ ꯅꯪꯅ ꯑꯩꯉꯣꯟꯗ ꯍꯣꯠꯂꯛꯏꯗꯨꯅ? ꯍꯦ, ꯆꯠꯈꯣ, ꯆꯠꯂꯣ꯫ ꯏꯃꯥ! ꯍꯥꯎ꯫ ꯑꯗꯨꯃꯥꯏꯅ ꯇꯧꯕꯤꯒꯅꯨ꯫ ꯀꯩꯗꯧꯔꯒꯦ ꯑꯩꯕꯨ? ꯁꯤꯔꯒ ꯁꯤꯔꯦꯗꯅ ꯑꯩꯉꯣꯟꯗ꯫ ꯁꯤꯕ ꯌꯥꯗꯦ꯫ ꯏꯪꯉꯦ, ꯏꯁꯤꯡꯒ ꯂꯣꯏ ꯆꯣꯠꯂꯦ ꯇꯨ꯫ ꯀꯔꯤꯕ ꯃꯥꯏ ꯃꯃꯤꯡꯗꯣ? ꯏꯃꯥ! ꯑꯕꯨꯡꯉꯣ! ꯍꯥꯎ꯫ ꯁꯦ ꯑꯃꯨꯛꯇ ꯐꯨꯗꯠꯂꯨꯁꯦ ꯇꯨ꯫ ꯌꯥꯗ꯭ꯔꯦ ꯑꯩꯉꯣꯟꯗ ꯃꯥꯅ꯫ ꯀꯩꯅꯣ, ꯐꯃꯨꯡꯗ ꯂꯣꯏ ꯇꯨ ꯅꯞꯄꯅꯤ꯫ ꯍꯥꯀꯠꯆꯕꯒ ꯍꯣꯠꯇꯠꯂꯤꯕ ꯃꯥꯅ ꯑꯩꯉꯣꯟꯗ꯫ ꯇꯨ, ꯂꯣꯏ ꯆꯣꯠ ꯆꯣꯠꯂꯦ ꯇꯨ꯫ ꯃꯁꯤ ꯑꯃꯨꯛꯇ ꯍꯥꯠꯇꯣꯛꯑꯁꯤꯔꯥ? ꯂꯣꯏ ꯅꯞꯄ ꯇꯥꯔꯦ꯫ ꯍꯥꯠꯇꯣꯛꯑꯁꯦ ꯍꯥꯏꯕ꯫ ꯑꯣ, ꯅꯪ ꯌꯥꯔꯗꯤ ꯐꯔꯦ꯫ ꯇꯨꯝꯃꯁꯤꯀꯣ ꯑꯗꯨꯗꯤ꯫ ꯍꯥꯠꯇꯣꯛꯁꯦ꯫ ꯌꯥꯔꯕꯣ ꯁꯦ? ꯉꯥꯏꯍꯥꯛ ꯇꯨꯝꯈꯤꯒꯦꯕ ꯑꯩ꯫ ꯅꯞꯄ ꯐꯃꯨꯡꯗ ꯌꯥꯔꯗ꯭ꯔꯥ? ꯌꯥꯅꯤꯗ ꯐꯃꯨꯡꯗꯨꯗꯤ ꯁꯤ꯫ ꯃꯇꯥꯏꯅꯤꯅ ꯀꯩꯁꯨ ꯊꯥꯡꯖꯜꯂꯁꯤꯔꯥ? ꯐꯔꯦ, ꯐꯔꯦ, ꯊꯥꯡꯖꯅꯕ ꯇꯧꯔꯣ꯫ ꯑꯃ ꯍꯥꯏꯐꯦꯠ ꯍꯥꯡꯉꯤ꯫ ꯀꯩꯅꯣ? ꯊꯦꯡꯉꯦ ꯀꯩꯅꯣ꯫ ꯄꯨꯡ ꯀꯌꯥ ꯇꯥꯔꯒꯦ? 10 ꯇꯥꯔꯝꯃꯅꯤ꯫ 10 ꯇꯥꯔꯦ, 10 ꯇꯥꯔꯦ꯫ ꯀꯦꯝꯁꯨ ꯆꯥꯗꯦ, ꯀꯩ ꯊꯕꯛꯅꯣ ꯀꯦꯝ꯫ ꯊꯥꯡꯖꯜꯂꯁꯤ, ꯑꯩꯈꯣꯏ ꯃꯥ ꯇꯨꯝꯗꯧꯔꯦ, ꯃꯁꯨ ꯃꯌꯥꯝ꯫ ꯌꯥꯔꯦ꯫ ꯊꯥꯡꯖꯜꯂꯒꯦ꯫ ꯊꯥꯡꯉꯛꯀꯅꯨ꯫ ꯐꯃꯨꯡ ꯆꯪꯉꯁꯦ꯫ ꯐꯤ ꯃꯣꯠꯀꯅꯤ꯫ ꯐꯝꯒꯦꯔꯥ, ꯐꯝꯒꯦꯔꯥ? ꯁꯤ ꯂꯥꯛꯑꯣ꯫ ꯐꯃꯨꯡ ꯆꯪꯉꯁꯦ꯫ ꯐꯃꯨꯡ ꯆꯪꯁꯤ ꯂꯥꯛꯑꯣ꯫ ꯄꯤꯔꯛꯑꯣ ꯐꯗꯤꯗ꯫ ꯐꯗꯤꯗ꯫ ꯁꯤꯗꯤꯅꯦ ꯃꯣꯠꯀꯅꯦꯕ ꯁꯦ꯫ ꯑꯣ, ꯑꯗꯨ ꯑꯣꯏꯔꯦ꯫ ꯀꯗꯥꯏ ꯄꯤꯔꯛꯑꯣ? ꯆꯧꯀ꯭ꯔꯤꯗ, ꯆꯧꯀ꯭ꯔꯤꯗ ꯂꯩꯔꯦ, ꯆꯧꯀ꯭ꯔꯤꯗ꯫ ꯊꯥꯡꯖꯟꯅꯕꯗꯣ ꯀꯗꯥꯏꯅꯣꯕ ꯑꯩꯉꯣꯟꯗ? ꯁꯦ꯫ ꯗꯥꯏꯄꯔꯗꯣ ꯑꯗꯨꯝ ꯁꯦꯠꯂꯣ ꯌꯥꯔꯦ꯫ ꯍꯟꯖꯤꯟꯕꯤꯔ ꯃꯥꯜꯂꯦ ꯑꯩꯉꯣꯟꯗ꯫ ꯀꯩꯝꯇ ꯌꯥꯔꯕꯣ? ꯀꯩꯝ ꯇꯧꯔꯣꯏꯕ ꯉꯁꯥꯏ ꯅꯨꯡꯗꯥꯡ ꯋꯥꯏꯔꯝ꯫ ꯅꯨꯡꯗꯥꯡ ꯋꯥꯏꯔꯝ ꯀꯔꯤ? ꯀꯩꯗꯧꯋꯦꯕ? ꯅꯨꯡꯗꯥꯡ ꯋꯥꯏꯔꯝ ꯁꯦꯠꯂꯦ ꯅꯨꯡꯗꯥꯡ꯫ ꯑꯒꯨꯁꯦ ꯅꯍꯥꯟ ꯅꯞꯈꯤꯕꯗꯣ ꯅꯪ ꯗꯥꯏꯄꯔ ꯂꯧꯊꯣꯛꯈꯤꯕ ꯍꯥꯏꯁꯦ? ꯑꯩ ꯗꯥꯏꯄꯔ ꯑꯩ ꯅꯞꯁꯟꯈꯤ꯫ ꯑꯗꯨꯗ ꯍꯥꯒꯠꯆꯩꯅ ꯀꯩꯅꯣ ꯇꯧꯕꯅꯦꯕ꯫ ꯂꯧꯊꯣꯛꯈ꯭ꯔꯕ? ꯅꯠꯇꯦ, ꯂꯧꯊꯣꯛꯇꯦꯕ꯫ ꯑꯗꯨꯗ ꯃꯌꯨꯝ ꯑꯃ ꯍꯥꯟꯈ꯭ꯔꯦ꯫ ꯏꯃꯥꯏ ꯄꯦꯝꯃ꯫ ꯗꯥꯏꯄꯔꯁꯦ ꯆꯠꯇꯕ꯫ ꯌꯥꯔꯦ꯫ ꯌꯥꯗꯤ ꯌꯥꯈꯤꯅꯤꯕ ꯑꯃ ꯍꯥꯟꯅ꯫ ꯑꯩ ꯌꯥꯝ ꯅꯨꯡꯉꯥꯏꯔꯦ꯫ ꯀꯩꯝ ꯊꯛꯇꯕꯤꯌꯣ, ꯍꯥꯠꯂꯣꯏꯗ꯫ ꯃꯣꯇꯦ, ꯍꯥꯎ, ꯏꯃꯥ꯫ ꯑꯩ ꯌꯥꯝ ꯅꯨꯡꯉꯥꯏꯔꯦ꯫ ꯑꯧ, ꯑꯧ, ꯑꯧ꯫ ꯏꯇꯣꯝꯇ ꯂꯩꯖꯔꯦ ꯏꯊꯟꯗ꯫ ꯍꯣꯏ꯫ ꯇꯨ ꯃꯣꯏ ꯃꯌꯥꯝ ꯂꯣꯏ ꯆꯠꯈ꯭ꯔꯦ꯫ ꯇꯨ, ꯑꯩ ꯍꯥꯠꯂꯦ꯫ ꯑꯩ ꯍꯥꯠꯂꯝꯃꯦ꯫ ꯇꯨ, ꯑꯩ ꯍꯥꯠꯂꯝꯃꯤꯕ ꯃꯣꯏꯅ꯫ ꯁꯦ, ꯆꯠꯂꯣ꯫ ꯆꯠꯂꯣ, ꯆꯠꯂꯣ, ꯆꯠꯂꯣ꯫ ꯊꯥꯡꯖꯟꯕꯤꯗꯨꯅꯤ ꯅꯪꯅ ꯀꯩꯁꯨ꯫ ꯀꯥꯡꯊꯣꯛꯈ꯭ꯔꯗꯤ ꯀꯩꯅꯣ, ꯀꯩꯅꯣ ꯌꯥꯗ꯭ꯔꯦ꯫ ꯀꯩ? ꯃꯣꯃꯣ, ꯍꯥꯎ꯫ ꯁꯤ ꯂꯥꯛꯑꯣ, ꯑꯩ ꯐꯨꯕꯤꯔꯔꯥꯛꯑꯣ꯫ ꯐꯨꯒꯦ, ꯐꯨꯒꯦ꯫ ꯃꯣꯏꯅ ꯑꯩꯉꯣꯟꯗ ꯍꯥꯠꯀꯗꯧꯔꯦ꯫ ꯑꯕꯣꯛꯀꯤ ꯋꯥꯇꯔ ꯕꯦꯒꯁꯦ꯫ ꯍꯣꯏ꯫ ꯑꯦ, ꯌꯥꯔꯦ꯫ ꯏꯃꯥ, ꯂꯥꯏ ꯈꯣꯏꯔꯝꯊꯣꯛꯑꯁꯤ, ꯂꯥꯏ ꯈꯣꯏꯔꯝꯃꯁꯤ꯫ ꯂꯥꯏ ꯈꯣꯏꯔꯝ꯫ ꯏꯕꯨꯡꯉꯣ, ꯏꯃꯥ ꯂꯩꯃ ꯁꯤꯗꯗꯤ ꯂꯥꯏꯕꯨ ꯆꯦꯠꯅ ꯆꯥꯅ ꯈꯣꯝꯕꯤꯌꯨ꯫ ꯀꯠ ꯀꯠꯂꯛꯄꯅꯦ꯫ ꯂꯣꯏꯈ꯭ꯔꯕ ꯍꯧꯖꯤꯛꯀꯤꯗꯣ? ꯑꯁ, ꯀꯜꯂꯛꯄꯦꯔꯤ꯫ ꯑꯁ, ꯀꯜꯂꯛꯄꯦꯔꯤ ꯍꯥꯏꯔ ꯂꯣꯏꯁꯟꯈ꯭ꯔꯦ꯫ ꯑꯩꯈꯣꯏꯒꯤ ꯌꯨꯝꯒꯤ ꯑꯍꯜ ꯑꯜꯖꯥꯏꯃꯔ ꯅꯥꯕ, ꯗꯤꯃꯦꯟꯁꯤꯌꯥ ꯅꯥꯕ, ꯄꯥꯔꯀꯤꯟꯁꯟ ꯅꯥꯕꯁꯤꯡꯁꯦ, ꯁꯤ ꯁꯦꯕꯥ ꯇꯧꯕ ꯃꯤꯁꯤꯡꯁꯦ, ꯗꯣꯛꯇꯔꯁꯨ ꯑꯗꯨꯝ ꯇꯥꯟꯅꯧ, ꯑꯗꯨꯒ ꯑꯩꯈꯣꯏꯒꯤ ꯋꯥꯈꯜꯁꯦ ꯅꯨꯡꯉꯥꯏꯊꯣꯛꯑꯣ ꯍꯥꯏꯕ꯫ ꯑꯩꯁꯨ ꯗꯣꯛꯇꯔ ꯌꯦꯡꯊꯣꯛꯑꯦ, ꯑꯗꯣ ꯑꯩꯒꯤꯗꯤ ꯂꯝ ꯀꯣꯏꯕꯒꯤ ꯍꯧꯖꯤꯛ ꯈꯨꯗꯣꯡꯆꯥꯕ ꯂꯩꯇꯕꯅꯤꯅ ꯑꯩꯒꯤ ꯅꯨꯡꯉꯥꯏꯇꯕ ꯄꯨꯛꯅꯤꯡꯒꯤ ꯋꯥꯁꯤꯡꯁꯦ ꯃꯤꯉꯣꯟꯗ ꯁꯤꯌꯥꯔ ꯇꯧꯊꯣꯛꯑꯣ ꯍꯥꯏꯌꯦꯕ꯫ ꯑꯗꯨꯅꯅꯦꯕ ꯑꯩꯅ ꯋꯥꯔꯤ ꯌꯥꯝ ꯁꯥꯗꯣꯛꯏꯁꯦ꯫ ꯑꯗꯨꯅ ꯃꯁꯨꯁꯤꯡꯁꯤꯁꯨ ꯅꯣꯡꯉꯥꯟꯕꯗꯒꯤ ꯑꯗꯨꯝ ꯃꯕꯣꯛꯁꯦ ꯀꯔꯤ ꯇꯧꯔꯝꯒꯗꯒꯦꯅ ꯈꯜꯂꯒ ꯁꯨꯝ ꯂꯩꯕꯅꯤꯅ ꯃꯣꯏꯒꯤ ꯋꯥꯈꯜꯗꯣ ꯅꯨꯡꯉꯥꯏꯕ, ꯑꯉꯥꯡ ꯏꯟꯈꯠꯂꯛꯄꯒꯤ, ꯄꯥꯈꯪ ꯏꯟꯈꯠꯂꯛꯄꯒꯤ ꯅꯨꯡꯉꯥꯏꯕ ꯍꯥꯏꯗꯣ ꯂꯩꯇ꯭ꯔꯦꯗꯅ꯫ ꯑꯗꯨꯅ ꯑꯩꯈꯣꯏꯅ ꯃꯣꯏ ꯁꯤꯂꯣꯡꯗ ꯀꯣꯏꯔꯨꯒꯦꯌꯦ, ꯑꯗꯨꯝ ꯀꯣꯏꯖꯔꯦ꯫